ꯍꯦꯜꯂꯣ ꯃꯌꯥꯝ, ꯃꯌꯥꯝ ꯍꯟꯗꯛꯀꯤ ꯅꯣꯡꯁꯤꯗꯤ ꯀꯔꯤ ꯍꯥꯏꯔꯨꯔꯅꯤꯀꯣ ꯃꯌꯥꯝ, ꯄꯦꯟꯅꯃꯛ ꯍꯦꯛ ꯆꯨꯕ ꯅꯣꯡ ꯍꯥꯏꯗꯣ ꯑꯣꯏꯔꯦ꯫ ꯆꯨꯔꯦ ꯐꯖꯅ, ꯏꯁꯤꯡ ꯆꯥꯎꯔꯗ꯭ꯔꯥ ꯍꯥꯏꯅꯁꯨ ꯀꯤꯔꯦ꯫ ꯑꯗꯣ ꯅꯣꯡꯁꯦ ꯑꯌꯨꯛꯀꯤ ꯄꯨꯡ 4:30 ꯑꯗꯨꯋꯥꯏꯗꯒꯤ ꯆꯨꯔꯛꯏꯅꯤꯀꯣ, ꯅꯣꯡꯉꯥꯜꯂꯝꯗꯥꯏꯒꯤ꯫ ꯑꯗꯣ ꯅꯣꯡꯁꯦ ꯆꯨꯕꯗ ꯑꯗꯨꯝ ꯇꯨꯝꯊꯔꯨꯔꯦꯀꯣ ꯃꯌꯥꯝ, ꯑꯗꯨꯅ ꯇꯨꯝꯕꯁꯨ ꯉꯁꯤꯁꯦ ꯈꯔ ꯊꯦꯡꯉꯦ ꯍꯧꯒꯠꯂꯛꯄꯁꯦ, ꯑꯗꯨꯅ ꯊꯕꯛꯁꯦ ꯅꯪꯅꯕ ꯋꯥꯔꯦ꯫ ꯑꯗꯣ ꯑꯩꯁꯦ ꯑꯍꯥꯟꯕꯗ ꯗꯤꯌꯥ ꯄꯄꯥꯒꯤ ꯖꯤꯔꯥ ꯍꯥꯟꯅ ꯁꯥꯍꯜꯂꯤꯅꯤ꯫ ꯃꯥꯁꯨ ꯉꯁꯤꯗꯤ ꯉꯟꯅ ꯗ꯭ꯌꯨꯇꯤꯁꯦ ꯆꯠꯇꯣꯔꯤꯕꯀꯣ, ꯑꯦꯛꯖꯥꯝ ꯗ꯭ꯌꯨꯇꯤ ꯂꯩꯔꯤꯕ꯫ ꯑꯗꯨꯅ ꯃꯥꯒꯤ ꯍꯥꯟꯅ ꯄꯤꯒꯦ ꯍꯥꯏꯅ ꯇꯧꯔꯤꯅꯤ ꯑꯩꯁꯦ꯫ ꯑꯗꯨꯒ ꯗꯤꯌꯥ ꯍꯧꯗꯣꯛꯄ ꯆꯪꯉꯤꯅꯤ꯫ ꯑꯉꯥꯡꯁꯤꯁꯨ ꯅꯨꯡꯉꯥꯏꯅ ꯇꯨꯝꯖꯔꯤ, ꯀꯟꯅ ꯍꯧꯗꯣꯛꯄꯁꯨ ꯑꯃꯨꯛ ꯅꯨꯡꯉꯥꯏꯕꯤꯗꯦ꯫ ꯑꯗꯨ ꯑꯣꯏꯁꯨ ꯍꯧꯗꯣꯛꯇꯕꯗꯤ ꯌꯥꯗꯕꯅꯤꯅꯀꯣ, ꯁ꯭ꯀꯨꯜ ꯅꯪꯅꯕ꯫ ꯑꯗꯣ ꯃꯄꯥꯒ ꯑꯩꯒ ꯆꯪꯅ ꯍꯧꯗꯣꯛꯃꯤꯟꯅꯔꯦ ꯗꯤꯌꯥꯁꯦ꯫ ꯏꯃꯥ, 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 ꯏꯃꯥ꯫ ꯅꯣꯛ, ꯅꯣꯛ, ꯍꯧꯒꯠꯂꯨ꯫ ꯑꯩ ꯁ꯭ꯀꯨꯜ ꯊꯦꯡꯉꯅꯤ ꯇꯨꯝꯕꯁꯦ꯫ ꯍꯣꯔꯦꯟ ꯂꯥꯛꯑꯒ ꯇꯨꯝꯁꯤ ꯁ꯭ꯀꯨꯜꯗꯒꯤ꯫ ꯁ꯭ꯀꯨꯜꯗꯒꯤ ꯍꯣꯔꯦꯟ ꯂꯥꯛꯑꯒ ꯇꯨꯝꯁꯤ꯫ ꯗꯤꯌꯥꯁꯦ ꯇꯨꯝ ꯍꯧꯗꯣꯛꯑꯒ ꯃꯄꯥꯅ ꯕ꯭ꯔꯁ ꯇꯧꯍꯟꯈꯔꯦ, ꯑꯗꯨꯒ ꯃꯄꯥꯅ ꯁꯥꯏꯠꯇ ꯄ꯭ꯔꯥꯅꯥꯌꯥꯝ ꯇꯧ ꯂꯩꯔꯦꯀꯣ ꯃꯌꯥꯝ꯫ ꯑꯗꯣ ꯑꯩ ꯉꯁꯤꯁꯦ ꯇꯟ ꯍꯧꯒꯦ ꯍꯥꯏꯅ ꯇꯩꯁꯦ ꯊꯥꯡꯒꯠꯂꯤꯅꯤ꯫ ꯇꯟꯁꯦ ꯑꯗꯨꯝ ꯇꯃꯥꯏ ꯇꯟ ꯑꯣꯏꯅ ꯍꯧꯖꯤꯜꯂꯒꯦ ꯍꯥꯏꯅꯀꯣ, ꯆꯦꯡ ꯑꯁꯨꯕ ꯈꯛꯇꯪ ꯂꯩ, ꯑꯗꯨꯒ ꯁꯤ ꯑꯇꯥꯁꯤꯒ ꯇꯧꯒꯦ ꯍꯥꯏꯅ꯫ ꯘꯤꯁꯦ ꯈꯔ ꯈꯔ ꯃꯔꯛ ꯃꯔꯛꯇꯁꯨ ꯆꯥꯕꯁꯦ ꯐꯩ ꯍꯥꯏ, ꯑꯗꯨꯅ ꯑꯗꯨꯝ ꯑꯃꯨꯛ ꯑꯃꯨꯛꯁꯨ ꯘꯤꯁꯦ ꯍꯥꯞꯄꯒ ꯍꯧꯔꯦꯕꯀꯣ꯫ ꯑꯗꯣ ꯘꯤꯗꯣ ꯍꯥꯞꯄꯒ ꯑꯣꯏꯅ ꯍꯩꯕꯤꯔꯦ ꯃꯥꯒꯤꯁꯦ꯫ ꯑꯗꯨꯒ ꯗꯤꯌꯥꯒꯤ ꯈꯣꯏꯍꯤ ꯁꯦꯝꯃꯦ ꯑꯩ꯫ ꯗꯤꯌꯥꯒꯤ ꯇꯟꯁꯦ ꯊꯥꯡꯒꯠꯂꯝꯃꯒ ꯈꯨꯝꯖꯤꯜꯂꯒ ꯊꯝꯂꯝꯃꯦ꯫ ꯗꯤꯌꯥ ꯕ꯭ꯔꯁ ꯇꯧ ꯂꯣꯏꯕꯒ ꯃꯊꯪ ꯃꯊꯪꯅꯤ ꯃꯌꯥꯝ꯫ ꯑꯌꯨꯛꯁꯤꯗꯤ ꯗꯤꯌꯥꯒꯤ ꯁ꯭ꯀꯨꯜꯁꯦ ꯆꯠꯄ ꯌꯥꯎꯗ꯭ꯔꯒꯗꯤ ꯈꯔ ꯀꯣꯝꯃꯦꯕꯀꯣ꯫ ꯑꯩ ꯍꯁꯕꯦꯟꯁꯨ ꯃꯥꯒꯤ ꯉꯟꯅ ꯆꯠꯇ꯭ꯔꯒꯗꯤ ꯑꯩ ꯑꯗꯨꯝ ꯀꯣꯝꯖꯩꯌꯦꯕ꯫ ꯑꯗꯣ ꯃꯥꯒꯤ ꯉꯁꯤ ꯉꯟꯅ ꯆꯠꯄꯒ ꯇꯥꯁꯜꯂꯛꯄꯁꯤꯒꯅꯦꯕ꯫ ꯃꯥꯒꯤꯁꯤ ꯑꯣꯠꯁ ꯀꯩ ꯀꯔꯥ ꯑꯇꯤꯡꯕꯗꯨꯅꯤ, ꯂꯐꯣꯏꯁꯤꯃ ꯍꯥꯞꯆꯤꯟꯒꯦ ꯇꯧꯔꯤꯅꯤ꯫ ꯑꯗꯨꯒ ꯇꯟꯁꯤꯁꯨ ꯁꯣꯝꯗ ꯌꯥꯁꯜꯂꯦ꯫ ꯈꯨꯠꯁꯦ ꯀꯌꯥ ꯂꯣꯡꯗꯣꯏꯅꯣ ꯈꯪꯗꯔꯦ ꯃꯌꯥꯝ꯫ ꯍꯥꯏꯗꯤ ꯑꯃ ꯇꯧꯔꯤꯉꯩꯗ ꯑꯃ, ꯑꯃ ꯇꯧꯔꯤꯉꯩꯗ ꯑꯃ, ꯈꯨꯠ ꯌꯥꯡꯗꯕꯒꯗꯤ ꯌꯥꯄꯣꯟꯇꯦ꯫ ꯑꯌꯨꯛꯁꯤꯗꯤ ꯈꯨꯠꯁꯦ ꯀꯗꯣꯝꯗ ꯊꯥꯡꯉꯤꯅꯣ ꯈꯪꯗꯕꯒꯤ, ꯍꯥꯏꯗꯤ ꯂꯥꯝꯃꯤꯅꯣ ꯈꯪꯗꯕꯒꯤ ꯈꯨꯌꯥꯡꯗꯨꯅꯤꯀꯣ ꯑꯌꯨꯛꯁꯤꯗ ꯇꯧꯔꯤꯁꯦ꯫ ꯁꯨꯃꯥꯏꯅ ꯍꯧꯔꯦ ꯃꯥꯒꯤ ꯇꯃꯥꯏ ꯇꯟꯁꯦ꯫ ꯍꯥꯎꯗꯤ ꯍꯥꯎꯈꯤ ꯍꯥꯏ ꯃꯥꯒꯤꯁꯦ, ꯌꯥꯝꯅ ꯀꯨꯏꯔ ꯃꯇꯨꯡꯗ ꯆꯥꯗꯅ꯫ ꯑꯗꯣ ꯃꯥꯒꯤ, ꯑꯩꯒꯤꯅ ꯉꯔꯥꯡ ꯁꯦꯝꯕ ꯔꯣꯁꯒꯨꯂꯥꯗꯨꯅꯦꯕ ꯁꯤꯁꯦ꯫ ꯔꯣꯁꯒꯨꯂꯥ ꯃꯥꯅꯦ, ꯃꯪꯒ꯭ꯔꯥꯒꯤ ꯂꯗꯨꯗꯣ ꯑꯗꯨꯗꯨꯅꯦꯕꯀꯣ꯫ ꯁꯤ ꯑꯃꯈꯛꯀ ꯃꯉꯣꯟꯗ ꯍꯥꯞꯄꯦ꯫ ꯑꯗꯨꯝ ꯃꯪꯒ꯭ꯔꯥꯗꯣ ꯆꯥꯕ ꯐꯩ ꯍꯥꯏꯅ꯫ ꯃꯣꯏ ꯃꯄꯥ ꯃꯆꯥꯁꯦ ꯑꯐꯕ ꯄꯣꯠ ꯑꯝꯇ ꯆꯥꯎ ꯌꯥꯗꯦ, ꯐꯠꯇ꯭ꯔꯗꯤ ꯂꯣꯏ ꯆꯥꯅꯤꯡꯉꯤ ꯃꯣꯏ꯫ ꯑꯁꯨꯃꯥꯏꯅ ꯄꯤꯔꯦ ꯃꯥꯏꯁꯦ ꯒ꯭ꯔꯤꯟ ꯇꯤ ꯑꯃꯒ ꯂꯣꯏꯅꯅ ꯃꯥꯒꯤ ꯕ꯭ꯔꯦꯛꯐꯥꯁꯁꯦ꯫ ꯁꯤꯅ ꯈꯣꯏꯍꯤ ꯊꯛꯄꯗ ꯑꯗꯨꯝ ꯀꯗꯔ ꯇꯧꯅ ꯂꯩꯔꯦ꯫ ꯑꯗꯨꯒ ꯃꯥꯒꯤ ꯑꯃꯨꯛ ꯇꯟ ꯑꯃ ꯍꯧꯔꯦ꯫ ꯁꯤꯅ ꯗꯤꯌꯥꯒꯤꯅꯤ, ꯄꯤꯛꯇꯛ ꯇꯧꯅ ꯍꯧꯕꯤꯔꯦ꯫ ꯃꯥꯒꯤꯁꯤꯅ ꯑꯃꯨꯛ, ꯃꯥꯒꯤꯁꯨ ꯁꯨꯃꯥꯏꯅ ꯁꯪꯒꯣꯝꯒ ꯂꯗꯨꯁꯤꯒ ꯕꯤꯁꯀꯤꯠ, ꯇꯃꯥꯏ ꯇꯟꯁꯤꯝꯒ ꯄꯤꯔꯦ꯫ ꯑꯌꯨꯛꯀꯤ ꯃꯥꯒꯤ ꯅꯤꯡꯉꯥꯏꯁꯤꯁꯨ ꯃꯌꯥꯝ ꯇꯨꯝꯕꯁꯦ ꯉꯟꯅ ꯍꯧꯒꯠꯈ꯭ꯔꯒꯗꯤ ꯐꯩꯀꯣ, ꯆꯠꯂꯝꯗꯥꯏꯗ ꯌꯥꯡꯅ ꯍꯧꯗꯣꯛꯄꯁꯤꯗꯤ ꯌꯥꯝ ꯋꯥꯏꯑꯦꯕ, ꯍꯥꯏꯗꯤ ꯍꯥꯊꯨ ꯍꯥꯊꯨ ꯍꯧꯗꯣꯛꯄꯁꯦ꯫ ꯃꯄꯥꯒ ꯄꯨꯟ ꯆꯥꯃꯤꯟꯅꯔꯦ ꯃꯥꯁꯨ꯫ ꯌꯥꯎꯔꯕꯣ ꯅꯪ? ꯅꯣꯡ ꯇꯥꯔꯦ꯫ ꯌꯦꯡꯒꯦ꯫ ꯄꯦꯗꯣ ꯄꯤꯔꯝꯃꯨ, ꯄꯦꯗꯣ꯫ ꯕꯥꯏ ꯕꯥꯏ, ꯆꯠꯂꯦ, ꯆꯠꯂꯦ꯫ ꯇꯧꯔꯤꯁꯤꯕꯨ ꯃꯌꯥꯝ, ꯗꯤꯌꯥꯁꯦ ꯂꯣꯏꯁꯤꯟꯕ ꯂꯣꯏꯔꯒ ꯀꯟꯅ ꯆꯨꯊꯔꯛꯄꯩ ꯋꯥꯅꯤ ꯅꯣꯡꯁꯦ꯫ ꯉꯁꯥꯏꯅꯒꯤ ꯆꯨꯗꯦꯅꯦ ꯁꯨꯃꯥꯏꯅ ꯀꯟꯅ꯫ ꯍꯧꯖꯤꯛꯇ ꯀꯟꯅ ꯆꯨꯊꯔꯛꯑꯦꯅꯦ꯫ ꯀꯃꯥꯏꯅ ꯇꯧꯅꯤ ꯁꯤꯗꯤ? ꯂꯦꯞꯍꯜꯂꯗ꯭ꯔꯥ ꯁꯤꯕꯨ ꯁ꯭ꯀꯨꯜꯁꯦ? ꯀꯔꯤ? ꯁ꯭ꯀꯨꯜ ꯗ꯭ꯔꯦꯁ ꯁꯦꯠꯂꯦ, ꯁꯝ ꯁꯝ ꯁꯥꯕ ꯌꯥꯔꯔꯣꯏ꯫ ꯁ꯭ꯀꯨꯜ ꯗ꯭ꯔꯦꯁ ꯁꯦꯠꯂꯗꯤ ꯅꯪ ꯅꯣꯡ ꯃꯔꯛꯇ ꯆꯣꯠꯂꯗꯤ ꯀꯃꯥꯏꯅ ꯇꯧꯅꯤ? ꯌꯦꯡꯕ ꯍꯥꯏꯗꯨꯅꯤ, ꯑꯗꯨꯒ ꯐꯠꯇ꯭ꯔꯒꯗꯤ, ꯑꯦ, ꯅꯣ, ꯅꯣ, ꯆꯪꯉꯧ, ꯆꯪꯉꯧ꯫ ꯑꯗꯨꯒ ꯐꯠꯇ꯭ꯔꯒꯗꯤ ꯇꯣꯛꯍꯜꯂꯅꯤ꯫ ꯑꯝꯇ ꯆꯨꯔꯛꯏꯅꯤꯅꯦ, ꯄꯨꯔꯥ ꯊꯣꯛꯑꯝꯗꯥꯏꯁꯤꯗ꯫ ꯑꯩꯈꯣꯏ ꯁꯥꯕꯗꯣ ꯁ꯭ꯀꯨꯜ ꯗ꯭ꯔꯦꯁ ꯁꯦꯠꯇ꯭ꯔꯤꯉꯩꯗ ꯁꯥꯗꯣꯏꯕ, ꯍꯧꯖꯤꯛꯇꯤ ꯁ꯭ꯀꯨꯜ ꯗ꯭ꯔꯦꯁꯇꯣ ꯁꯦꯠꯂꯕꯅꯤꯅ ꯀꯃꯥꯏꯅ ꯇꯧꯅꯤ? ꯑꯗꯨꯅꯦꯕ, ꯌꯨꯝꯗ ꯂꯥꯛꯑꯒꯅꯦ ꯗ꯭ꯔꯦꯁ ꯂꯧꯊꯣꯛꯑꯒ ꯑꯗꯨꯒ ꯁꯥꯅꯤ ꯂꯥꯎ꯫ ꯔꯦꯟꯀꯣꯠ ꯂꯤꯠꯂꯁꯤ ꯂꯥꯎ, ꯔꯦꯟꯀꯣꯠ ꯂꯤꯠꯂꯁꯤ ꯂꯥꯎ꯫ ꯊꯋꯥꯏꯁꯦ ꯆꯥꯛꯑꯦꯗ ꯃꯌꯥꯝ, ꯁꯥꯊꯤꯅ꯫ ꯁꯤꯗ ꯌꯥꯝ ꯋꯥꯅ ꯑꯌꯨꯛꯁꯦ ꯅꯪꯉꯔꯣꯏ ꯅꯪꯉꯔꯣꯏ ꯂꯣꯏꯁꯤꯜꯂꯒ ꯅꯣꯡꯁꯤꯕꯨ ꯇꯧꯔꯤꯁꯤꯕꯨ꯫ ꯔꯦꯟꯀꯣꯠꯇꯤ ꯂꯤꯠꯁꯜꯂꯦ ꯃꯁꯦ꯫ ꯈꯤꯇꯪꯗꯤ ꯇꯞꯊꯔꯕ ꯈꯪꯗꯦ, ꯖꯝ ꯖꯝ ꯆꯨꯈꯠꯂꯛꯏꯅꯤ ꯊꯣꯛꯑꯝꯗꯥꯏꯁꯤꯗ꯫ ꯀꯩꯝ ꯆꯥꯗ꯭ꯔꯤꯌꯦ꯫ ꯃꯣꯏꯒꯤ ꯅꯪꯅꯕ ꯍꯣꯠꯅꯕꯗꯀꯣ ꯇꯨꯝꯕꯁꯨ ꯊꯦꯡ ꯍꯧꯒꯠꯂꯕꯅꯤꯅ ꯉꯁꯤꯗꯤ ꯅꯨꯡꯉꯥꯏꯔꯦ꯫ ꯇꯨꯝ ꯊꯦꯡ ꯍꯧꯒꯠꯄ ꯍꯥꯏꯁꯦ ꯀꯩꯁꯨ ꯐꯔꯦ ꯃꯌꯥꯝ, ꯁꯨꯃꯥꯏꯅ, ꯃꯥ, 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 ꯐꯔꯕꯗꯣ? ꯐꯔꯕ? ꯊꯕꯛ ꯍꯥꯞꯄꯝꯃꯤꯁꯦ ꯑꯩꯉꯣꯟꯗ꯫ ꯊꯣꯛꯑꯣ꯫ ꯅꯨꯡꯁꯥꯁꯦ ꯈꯔꯗꯤ, ꯅꯣꯡꯁꯦ ꯈꯔ ꯐꯔꯛꯑꯦ꯫ ꯃꯔꯝ ꯂꯩꯇꯕꯗ ꯆꯨꯔꯝꯃꯤꯅꯤꯁꯦ ꯉꯥꯛꯇꯪꯗꯨꯒ꯫ ꯊꯣꯛꯑꯒꯦ, ꯊꯤꯜꯂꯨꯔꯒꯦ꯫ ꯆꯠꯂꯣ, ꯆꯠꯂꯣ, ꯆꯠꯂꯣ꯫ ꯆꯠꯂꯣ꯫ ꯃꯀꯣꯛꯇꯣ ꯈꯨꯝꯖꯜꯂꯨꯅ, ꯁ꯭ꯄꯦꯛꯅ ꯈꯨꯝꯗ꯭ꯔꯤꯔꯣ ꯃꯀꯣꯛꯇꯣ? ꯃꯀꯣꯛꯇꯣ ꯈꯨꯝꯖꯜꯂꯨꯅ꯫ ꯈꯨꯝꯖꯜꯂꯨ ꯃꯀꯣꯛꯇꯣ꯫ ꯊꯣꯛꯑꯦ ꯃꯌꯥꯝ, ꯆꯠꯂꯒꯦ꯫ ꯊꯦꯡꯕꯅ ꯂꯣꯏꯔꯦ꯫ ꯂꯥꯛꯑꯒ ꯐꯪꯅꯔꯁꯤ꯫ ꯑꯃꯨꯛ ꯂꯧꯕ ꯑꯃꯨꯛ ꯆꯠꯇꯣꯏꯅꯤ ꯉꯁꯤꯗꯤ꯫ 12:30 ꯐꯥꯎꯅꯦ ꯍꯥꯏ ꯃꯄꯥ ꯑꯦꯛꯖꯥꯝ ꯗ꯭ꯌꯨꯇꯤꯁꯦ꯫ ꯂꯣꯏꯔꯦ, ꯃꯥꯏ ꯃꯤꯠꯀ ꯂꯣꯏ ꯈꯨꯈꯔꯦ꯫ ꯑꯥꯗ ꯇꯣꯝ ꯇꯣꯝ ꯑꯃ ꯂꯩꯁꯦ, ꯁꯤꯗ ꯁ꯭ꯀꯨꯜꯅꯦꯕꯀꯣ꯫ ꯑꯩꯈꯣꯏ ꯀ꯭ꯋꯥꯇꯔꯅ ꯑꯥꯗ ꯂꯩꯔꯦ, ꯎꯔꯦ꯫ ꯀ꯭ꯋꯥꯇꯔꯁꯤꯒꯤ ꯃꯅꯤꯡꯗ ꯒꯣꯂꯤ ꯑꯃ ꯂꯩꯌꯦꯕ, ꯁꯤ ꯒꯣꯂꯤꯁꯤꯒꯩ ꯐꯥꯎꯗꯣꯛꯑꯒ ꯆꯠꯈꯤꯗꯣꯏꯅꯦꯕ ꯁ꯭ꯀꯨꯜꯁꯦ꯫ ꯂꯦꯕꯨ ꯕꯒꯥꯟ ꯑꯣꯏ ꯃꯥꯜꯂꯦ, ꯂꯦꯕꯨ ꯐꯖꯅ ꯄꯥꯜꯂꯦ ꯁꯤꯗ꯫ ꯁꯤꯁꯦ ꯑꯥꯗꯩꯁꯦ ꯑꯩꯈꯣꯏꯒꯤꯅꯤ꯫ ꯁꯤꯁꯦ ꯃꯤ ꯑꯇꯣꯞꯄꯩ ꯀ꯭ꯋꯥꯇꯔꯅꯤ꯫ ꯑꯩꯈꯣꯏꯗꯣ ꯌꯦꯡꯍꯜꯂꯒꯦ꯫ ꯕꯁꯇꯨꯒꯤ ꯃꯄꯥꯗ ꯂꯩꯔꯤꯁꯦ ꯑꯩꯈꯣꯏ ꯀ꯭ꯋꯥꯇꯔꯗꯨꯅꯤ꯫ ꯁ꯭ꯋꯥꯏꯒꯤ ꯀꯔꯤ ꯄꯇꯥ ꯃꯌꯥꯝꯁꯦ ꯌꯦꯡꯉꯨꯅꯦ ꯃꯌꯥꯝ, ꯀꯔꯤ ꯄꯇꯥ ꯉꯥꯛꯇꯅꯤ ꯁꯦ ꯂꯣꯏꯅ꯫ ꯂꯣꯏ ꯀꯔꯤ ꯄꯇꯥ ꯉꯥꯛꯇꯅꯤ ꯁꯦ꯫ ꯈꯨꯌꯥꯝ ꯑꯃꯅꯤ꯫ ꯑꯩꯈꯣꯏ ꯀ꯭ꯋꯥꯇꯔ ꯂꯩꯔꯦ꯫ ꯍꯜꯂꯛꯑꯦ ꯃꯌꯥꯝ, ꯋꯥꯔꯦ꯫ ꯑꯩꯁꯦ ꯕ꯭ꯂꯣꯛ ꯑꯃꯨꯛꯇꯪ ꯏꯗꯤꯠ ꯇꯧꯈꯤꯒꯦ꯫ ꯕ꯭ꯂꯣꯛ ꯏꯗꯤꯠꯁꯦ ꯇꯧ ꯂꯣꯏꯔꯒ ꯑꯆꯥꯏ ꯑꯔꯥꯡ ꯃꯌꯥꯝꯁꯦ ꯂꯣꯏꯁꯤꯜꯂꯒ ꯑꯃꯨꯛ ꯂꯧꯕ ꯆꯠꯇꯣꯏꯅꯤ꯫ ꯗꯤꯌꯥ ꯄꯄꯥꯁꯨ 12:30ꯗ ꯃꯥ ꯆꯥꯛ ꯆꯥꯕ ꯂꯥꯛꯀꯅꯤ ꯍꯥꯏꯌꯦꯕꯀꯣ, 12:30ꯗ꯫ ꯁꯦ ꯑꯃꯨꯛ, ꯑꯗꯨꯗꯒꯤ ꯃꯥꯁꯦ ꯑꯃꯨꯛ ꯄꯨꯡ 1ꯗꯒꯤ ꯑꯃꯨꯛ ꯃꯤꯇꯤꯡ ꯂꯩ ꯍꯥꯏꯌꯦꯕꯀꯣ꯫ ꯑꯗꯨꯗꯨꯅ ꯅꯪꯅꯕ ꯆꯥꯛꯁꯨ ꯊꯣꯡꯉꯝꯗꯣꯏꯅꯤ, ꯑꯆꯥꯏꯕ ꯃꯌꯥꯝꯁꯨ ꯂꯣꯏꯁꯤꯜꯂꯝꯗꯣꯏꯅꯤ꯫ ꯕ꯭ꯂꯣꯛꯁꯤꯁꯨ ꯑꯝꯇꯪ ꯏꯗꯤꯠ ꯇꯧꯅ ꯑꯞꯂꯣꯗ ꯇꯧꯈꯤꯒꯦ꯫ ꯕ꯭ꯂꯣꯛ ꯏꯗꯤꯠ ꯇꯧꯔꯒ ꯑꯞꯂꯣꯗ ꯇꯧꯕꯁꯤꯁꯨ ꯅꯦꯠꯁꯨ ꯐꯠꯇꯕꯅꯤꯅ ꯁꯤꯁꯨ ꯄꯨꯔꯥ ꯊꯕꯛ ꯑꯃꯅꯤ꯫ ꯑꯗꯣ ꯌꯦꯡꯃꯤꯟꯅꯁꯤ ꯃꯌꯥꯝ ꯑꯗꯨꯝ ꯃꯈꯥ ꯇꯥꯅ꯫ ꯊꯕꯛꯁꯦ ꯂꯣꯏꯁꯤꯜꯂꯛꯑꯦ ꯃꯌꯥꯝ, ꯂꯣꯏꯔꯛꯄꯗ ꯅꯨꯡꯁꯥ ꯑꯃꯨꯛ ꯁꯥꯔꯛꯑꯦꯀꯣ꯫ ꯃꯊꯪ ꯃꯊꯪꯅꯤ꯫ ꯁꯤꯒꯤ ꯃꯦꯆꯤꯟꯁꯦ ꯅꯍꯥꯟꯃꯨꯛ ꯑꯩꯒꯤ ꯂꯩꯕꯗꯣ ꯂꯣꯏꯊꯣꯛꯈ꯭ꯔꯦꯕ, ꯑꯗꯨ ꯆꯥꯝꯊꯣꯛꯀꯦ ꯇꯧꯔꯤꯅꯤ ꯍꯧꯖꯤꯛꯁꯦ꯫ ꯅꯨꯡꯁꯥꯁꯦ ꯀꯥꯕꯣꯛ ꯀꯥꯕꯣꯛ ꯁꯥꯔꯛꯄꯁꯤꯗꯅꯦ ꯐꯧꯗꯣꯛꯀꯦ ꯍꯥꯏꯅꯅꯦ꯫ ꯑꯗꯨ ꯅꯨꯡꯁꯥꯁꯦ, ꯐꯤꯁꯤꯡꯁꯤꯁꯨ ꯅꯨꯡꯁꯥꯗ ꯄꯨꯊꯣꯛꯑꯒ ꯐꯧꯔꯒꯦ ꯍꯥꯏꯅ ꯒꯥꯔꯤ ꯄꯨꯊꯣꯛꯈ꯭ꯔꯒ ꯒꯥꯔꯤ ꯒꯦꯔꯦꯖꯁꯤꯗ ꯑꯣꯏꯅꯅꯦ ꯐꯧꯔꯝꯕ ꯄꯨꯊꯣꯛꯑ ꯊꯝꯃꯒꯦ ꯃꯄꯥꯟꯗ꯫ ꯑꯩꯁꯦ ꯄꯨꯡꯁꯨ 11:30 ꯇꯥꯁꯜꯂꯦꯀꯣ꯫ ꯑꯩ 12ꯒ ꯃꯤꯅꯤꯠ 5ꯗ ꯊꯣꯛꯇꯣꯏꯅꯤ꯫ ꯁꯣꯔꯒꯁꯦ ꯊꯕꯦꯠ ꯊꯕꯦꯠ ꯂꯥꯎꯔꯦ ꯍꯣꯜꯂꯤꯁꯦ꯫ ꯊꯕꯛꯁꯦ ꯂꯣꯏꯔꯛꯄꯗ꯫ ꯑꯗꯣ ꯑꯩꯁꯦ ꯕꯦꯔꯤꯁꯤꯃ ꯆꯨꯝꯊꯣꯡ ꯇꯧꯔꯅꯤ, ꯑꯩ ꯀꯥꯔꯣꯟꯁꯤꯒ ꯑꯂꯨꯒ ꯑꯃ ꯉꯧꯔꯅꯤ, ꯁ꯭ꯀ꯭ꯋꯥꯁꯁꯦ ꯉꯥꯜꯂꯅꯤ꯫ ꯁꯤꯇ ꯇꯧꯔꯅꯤ, ꯑꯃꯦꯠꯄꯤ ꯑꯃ ꯃꯦꯠꯂꯒ ꯃꯊꯦꯜꯒ ꯌꯥꯝ ꯇꯧꯔꯔꯣꯏ ꯉꯁꯤꯗꯤ꯫ ꯐꯥꯏꯅꯦꯜꯂꯤ ꯅꯪꯅꯕꯗꯤ ꯂꯣꯏꯔꯦ ꯃꯌꯥꯝ꯫ ꯑꯩꯁꯦ ꯊꯣꯛꯑꯒꯦ ꯇꯧꯔꯦ ꯍꯧꯖꯤꯛ꯫ ꯁꯤ ꯑꯩꯒꯤ ꯆꯨꯝꯊꯣꯡ ꯐꯨꯠꯄ ꯂꯣꯏꯔꯦ, ꯕꯦꯔꯤ, ꯑꯗꯨꯗꯒꯤ ꯁꯤꯅ ꯀꯥꯔꯣꯟ ꯉꯧꯕ, ꯑꯗꯒꯤ ꯆꯥꯛ ꯀꯥꯝꯅ ꯂꯣꯏꯔꯦꯀꯣ꯫ ꯑꯃꯦꯠꯄꯤ ꯂꯥꯛꯑꯒ ꯃꯦꯠꯂꯅꯤ, ꯆꯥꯛꯇꯣ ꯑꯗꯨꯝ ꯌꯥꯏꯔꯦ꯫ ꯑꯗꯣ ꯑꯩꯁꯦ ꯀꯩꯅꯣ ꯇꯧꯋꯦ, ꯀꯥꯔꯣꯟꯁꯤꯅ ꯄꯨꯝꯅꯃꯛꯇꯒꯤ ꯍꯥꯟꯅ ꯉꯧꯕꯁꯤꯅ ꯍꯥꯟꯅ ꯊꯥꯡꯒꯠꯂꯤꯅꯦꯕꯀꯣ, ꯃꯥꯗꯤ ꯖꯥꯏꯔ ꯖꯥꯏꯔ ꯉꯧꯗꯣꯏꯅꯦ ꯍꯥꯏꯅ꯫ ꯑꯗꯨꯒ ꯍꯤꯟꯖꯥꯡ ꯊꯥꯡꯒꯠꯂꯦ, ꯑꯗꯨꯗꯒꯤ ꯆꯥꯛ ꯊꯥꯡꯒꯠꯂꯦ꯫ ꯅꯣꯡꯁꯦ ꯃꯨꯊꯠꯂꯅꯤ꯫ ꯅꯪꯗꯤ ꯅꯪꯉꯦ ꯃꯌꯥꯝ꯫ ꯄꯥꯏꯅꯅꯦ ꯄꯨꯔꯥ ꯄꯦꯁ ꯑꯃꯒ ꯄꯥꯏꯔꯒ ꯆꯦꯟꯊꯣꯛꯈꯠꯂꯤꯕꯀꯣ꯫ ꯑꯗꯣ ꯁ꯭ꯋꯥꯏ ꯌꯧꯔꯛꯑꯒꯅꯦ, ꯁ꯭ꯋꯥꯏꯁꯦ ꯌꯧꯔꯛꯑꯒꯅꯦ ꯗꯤ I ꯄꯄꯥ ꯐꯣꯟ ꯇꯧꯔꯛꯏꯕ꯫ ꯃꯥ ꯀꯩꯅꯣꯗꯣ ꯂꯣꯏꯔꯦ, ꯑꯦꯛꯖꯥꯝꯗꯣ ꯅꯍꯥꯛ ꯊꯥꯗꯣꯛꯄ ꯌꯥꯔꯤ, ꯑꯗꯣ ꯑꯉꯥꯡ ꯂꯧꯕ ꯃꯥ ꯆꯠꯂꯅꯤ꯫ ꯆꯥꯛꯁꯨ, ꯃꯥꯏ ꯆꯥꯛꯇꯨꯁꯨ ꯈꯥꯏꯗꯣꯛꯑꯝꯃꯣ, ꯑꯉꯥꯡ ꯁ꯭ꯀꯨꯜ ꯌꯧꯗꯣꯔꯦ ꯍꯥꯏ꯫ ꯃꯥꯁꯤꯕꯨ ꯊꯋꯥꯏ ꯆꯥꯛꯇ꯭ꯔꯕ ꯁꯤꯕꯨ? ꯁꯣꯔ ꯃꯄꯤꯒ ꯊꯕꯦ ꯊꯕꯦ ꯍꯣꯟꯅꯒꯤꯅꯤꯀꯣ ꯑꯩꯅ ꯆꯦꯜꯂꯤꯁꯦ꯫ ꯆꯥꯛ ꯈꯥꯏꯗꯣꯛꯑ ꯊꯝꯃꯒꯦ, ꯃꯥ ꯂꯥꯛꯄꯒ ꯆꯠꯇꯣꯏꯅꯦ ꯆꯥꯔꯒ꯫ ꯁꯤꯅꯤ ꯄꯥꯎ ꯐꯖꯅ ꯐꯥꯎꯅꯗꯕ ꯍꯥꯏꯁꯦ꯫ ꯑꯌꯨꯛꯇꯨꯁꯨꯅꯦ ꯊꯦꯡꯅ ꯍꯧꯒꯠꯂꯕꯅꯤꯅꯅꯦ ꯄꯥꯎ ꯐꯥꯎꯅꯕꯒꯁꯦ ꯑꯃꯧ ꯃꯊꯣꯡ ꯃꯔꯝ ꯅꯥꯏꯅꯈꯤꯗ꯭ꯔꯦꯕ꯫ ꯑꯗꯨꯅꯤ ꯃꯌꯥꯝ, ꯆꯥꯛ ꯈꯥꯏꯗꯣꯛꯈꯤꯒꯦ ꯑꯝꯇ꯫ ꯁꯣꯔꯒꯁꯦ ꯃꯈꯥ ꯇꯥꯕ ꯌꯥꯗ꯭ꯔꯦ꯫ ꯑꯩꯅ ꯆꯦꯟꯒꯦ ꯍꯥꯏꯅ ꯖꯥꯡ ꯖꯥꯡ ꯆꯠꯈꯤ ꯀꯥꯏꯊꯣꯛꯏꯅꯤꯀꯣ꯫ ꯃꯤꯅꯤꯠ 8 ꯆꯪꯉꯦꯕ, ꯃꯤꯅꯤꯠ 8ꯒꯤ ꯍꯤꯁꯥꯞꯇ ꯊꯣꯛꯏꯅꯤ ꯆꯞ ꯆꯥꯅ ꯇꯧꯔꯤꯁꯦ꯫ ꯑꯗꯨꯅꯤ ꯃꯌꯥꯝ, ꯐꯔꯦ, ꯃꯥ ꯄꯨꯔꯛꯑꯗꯤ ꯋꯥꯏ ꯁꯪꯉꯦ꯫ ꯆꯥꯛ ꯈꯥꯏꯗꯣꯛꯑꯒꯦ꯫ ꯂꯥꯛꯑꯕꯣ? ꯃꯃꯥꯅ ꯅꯪ ꯂꯧꯕ ꯆꯠꯀꯅꯤ ꯍꯥꯏ ꯂꯣꯏꯁꯜ ꯂꯣꯏꯔꯒ ꯄꯄꯥꯅ ꯑꯐꯥꯎ ꯁꯥꯗꯔꯤꯅꯦ꯫ ꯂꯥ, ꯂꯥ꯫ ꯏꯁ, ꯅꯨꯡꯉꯥꯏꯕ ꯑꯃ ꯌꯥꯎꯔꯦ, ꯅꯨꯃꯤꯠꯀꯤ ꯍꯜꯂꯛꯄ ꯈꯨꯗꯤꯡꯒꯤ ꯒꯥꯔꯤ ꯊꯧ ꯊꯧ ꯂꯥꯡꯅ꯫ ꯁꯤꯒ ꯑꯗꯨꯝ ꯊꯧꯖꯜꯂꯣ, ꯁꯤꯗ ꯐꯤ ꯐꯧꯗꯣꯛ ꯐꯧꯖꯤꯟ ꯉꯥꯛꯇꯪꯒꯤ꯫ ꯅꯨꯡꯉꯥꯏꯕ ꯑꯃ ꯌꯥꯎꯔꯦꯅꯦ ꯅꯪ꯫ ꯍꯜꯂꯛꯄ ꯈꯨꯗꯤꯡꯒꯤ ꯒꯥꯔꯤ ꯊꯧ ꯊꯧ꯫ ꯀꯩꯅꯣ ꯀꯟꯅ ꯂꯩꯔꯤꯅꯦ? ꯀꯔꯤ ꯂꯩꯔꯤꯅꯣ ꯁꯤꯕꯨ? ꯌꯥꯔꯦ, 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 ꯊꯥꯗꯣꯛꯑꯣ ꯍꯧꯖꯤꯛ꯫ ꯌꯥꯝ ꯀꯟꯅ ꯂꯩꯔꯤꯅꯦ꯫ ꯍꯜꯂꯛꯄ ꯈꯨꯗꯤꯡꯒꯤ ꯃꯄꯥꯒ ꯃꯥ ꯒꯥꯔꯤꯁꯦ ꯊꯧꯔꯅ ꯅꯨꯡꯉꯥꯏꯕ ꯃꯥ ꯃꯉꯥꯏꯔꯦꯅꯦ꯫ ꯒꯥꯔꯤ ꯊꯧꯔꯤꯉꯩꯗ ꯑꯗꯣ ꯂꯥꯝ ꯌꯥꯗꯦ꯫ ꯌꯥꯔꯦ ꯏꯕꯦꯝꯃ, ꯊꯝꯃꯣ, ꯆꯁꯃꯥꯅ ꯉꯝꯃꯦ꯫ ꯁꯤ ꯃꯥꯏ ꯑꯣꯏ ꯇꯥꯈ꯭ꯔꯦ, ꯅꯨꯃꯤꯠꯀꯤ ꯃꯥ ꯎꯞ ꯎꯞ ꯂꯥꯛꯇꯅ꯫ ꯇꯨꯠꯄꯤꯛ ꯑꯃ ꯄꯥꯏꯔꯒ ꯒꯨꯟꯗꯥ ꯑꯗꯨꯃꯥꯏꯅ꯫ ꯁ꯭ꯀꯨꯜꯗ ꯄꯄꯥꯒꯤ ꯍꯥꯏ ꯂꯥꯎꯔꯤꯔꯣ ꯅꯪ? ꯕꯦꯒꯀ ꯊꯅꯝꯃꯒ ꯆꯠꯂꯛꯏꯕꯣꯅꯦ ꯏꯃꯥ꯫ ꯄꯄꯥ ꯂꯥꯛꯑꯦ ꯍꯥꯏꯅ? ꯇꯤꯐꯤꯟ ꯆꯥꯔꯛꯄ꯭ꯔꯥ ꯂꯣꯏꯅ? ꯆꯥꯔꯛꯑꯦ꯫ ꯆꯥꯔꯦ, ꯍꯥꯎꯕ꯭ꯔꯥ? ꯍꯥꯎꯇꯦ꯫ ꯍꯥꯎꯇꯦ? ꯇꯨꯠ! ꯍꯥꯎꯇꯦ ꯍꯥꯎꯇꯅ ꯆꯥꯔꯛꯏꯅꯦ꯫ ꯏꯁ, ꯍꯥꯎꯇ ꯍꯥꯎꯇ꯫ ꯃꯤꯁꯇ ꯄꯤꯖꯗ꯭ꯔꯕꯣ ꯉꯁꯤꯗꯤ? ꯄꯤꯖꯩ꯫ ꯀꯔꯝꯕ ꯄꯤꯖꯔꯤꯕ? ꯀꯔꯝꯕ ꯃꯤꯁꯇꯅꯣ? ꯀꯔꯤ ꯄꯣꯠꯅꯣ ꯃꯤꯁꯇ? ꯑꯁꯥꯡꯕ ꯃꯤꯁꯇ꯫ ꯑꯁꯥꯡꯕ ꯃꯤꯁꯇ? ꯀꯔꯤ ꯄꯣꯠꯅꯣꯕ ꯃꯤꯁꯇ ꯄꯤꯖꯔꯤꯗꯣ? ꯂꯗꯨ꯫ ꯂꯗꯨ? ꯃꯤꯁꯅꯗꯤ ꯍꯥꯎꯏ ꯍꯥꯏꯕ꯭ꯔꯣ? ꯄꯥꯇ꯭ꯔꯤ ꯄꯥꯕ ꯋꯥꯡꯊꯪ ꯋꯥꯡꯕ ꯑꯃꯨꯛ ꯆꯥꯎꯕꯗꯣ ꯑꯣꯏꯔꯝꯒꯅꯤ꯫ ꯃꯁꯝ ꯆꯥꯎꯕꯗꯣ꯫ ꯃꯤꯁꯅꯗꯤ ꯍꯥꯎꯏ ꯍꯥꯏꯔꯛꯄ꯭ꯔꯣ? ꯑꯩꯉꯣꯟꯗ ꯃꯊꯣꯡ ꯃꯔꯝ ꯍꯦꯛ ꯈꯪꯍꯟꯗꯕꯅꯦꯕ ꯑꯩꯕꯨ꯫ ꯄꯨꯔꯥ ꯆꯦꯟ ꯆꯦꯟꯅ ꯍꯣꯠꯅꯕꯁꯦ ꯁꯣꯔꯒ ꯊꯕꯦꯠ꯫ ꯍꯥꯏꯔꯝꯃꯤꯗꯨꯗꯤ ꯅꯉꯣꯟꯗ, 12ꯗ ꯑꯦꯛꯖꯥꯝ ꯂꯣꯏꯅꯤ, ꯑꯩ ꯂꯧ ꯆꯠꯂꯨꯔꯒ 12:30 ꯑꯩ ꯍꯥꯏꯅ 12:30ꯗ ꯑꯦꯛꯖꯥꯝ ꯂꯣꯏꯅꯤ, 12:30ꯗ ꯆꯥꯛ ꯄꯤꯌꯨ, ꯑꯗꯨꯒ ꯅꯪ ꯄꯨꯡ 2ꯗ ꯆꯠꯀꯅꯤ ꯍꯥꯏꯅ ꯇꯥꯔꯤꯕ ꯑꯩꯅ꯫ ꯅꯅꯥꯀꯣꯡꯗꯣ ꯐꯖꯅ ꯁꯦꯡꯗꯣꯛꯑꯣ꯫ ꯙꯨꯟ ꯑꯃꯗ ꯂꯩꯒꯅꯨ꯫ ꯍꯦꯛꯇ ꯋꯥꯈꯜꯂꯦ ꯎꯪꯗꯅ ꯏꯁꯥꯁꯦ꯫ ꯃꯄꯥꯟ ꯊꯝꯃꯣ ꯈꯣꯡꯒꯨꯠꯇꯣ꯫ ꯃꯄꯥꯟ ꯊꯝꯃꯣ ꯃꯆꯥ ꯈꯣꯡꯒꯨꯠꯇꯣ꯫ ꯆꯥꯛ ꯊꯤꯗꯣꯛꯑꯣ꯫ ꯊꯤꯗꯣꯛꯑꯅꯤ꯫ ꯄꯨꯡ 1ꯗ ꯋꯥꯡꯈꯣꯝ ꯗ꯭ꯌꯨꯇꯤ ꯂꯩ꯫ ꯆꯠ, ꯆꯠ꯫ ꯚꯥꯒꯣ! ꯗ꯭ꯔꯦꯁꯇꯣ ꯂꯧꯊꯣꯛ, ꯗ꯭ꯔꯦꯁꯇꯣ ꯂꯧꯊꯣꯛ꯫ ꯖꯒꯣꯏ ꯁꯥꯔꯅꯨ꯫ ꯖꯒꯣꯏ ꯁꯥ ꯃꯇꯝ ꯅꯠꯇꯦ꯫ ꯃꯃꯥ ꯄꯄꯥ ꯆꯥꯛ ꯄꯤꯔꯒꯦ꯫ ꯗ꯭ꯔꯦꯁꯇꯣ ꯃꯊꯨꯝ ꯂꯧꯊꯣꯛꯑꯣ꯫ ꯍꯩꯔꯕ ꯌꯦꯡꯒꯦ꯫ ꯍꯩꯕ꯭ꯔꯣ? ꯍꯩꯇ꯭ꯔꯥ? ꯇꯣ, ꯑꯩ ꯒꯨꯗꯥꯝ ꯁꯦꯒꯥꯏ ꯇꯥꯔꯦ, ꯎꯜꯇꯥ ꯄꯨꯜꯇꯥ ꯇꯧꯈ꯭ꯔꯦ꯫ ꯍꯥꯎꯔꯕꯣ? ꯍꯥꯎꯔꯦ, ꯍꯥꯎꯔꯦ꯫ ꯇꯤꯡꯉꯅ ꯆꯥꯁꯜꯂ ꯍꯣꯔꯦꯟ ꯑꯦꯛꯖꯥꯝ ꯗ꯭ꯌꯨꯇꯤ ꯂꯧꯕꯗ ꯎꯏꯔꯨ ꯆꯣꯀꯟꯅ꯫ ꯇꯨꯝꯊꯣꯛꯎꯗꯅ꯫ ꯑꯩ ꯈꯜꯂꯤ 9ꯗꯩꯅ 9:30 ꯐꯥꯎꯅꯦ ꯑꯩꯅ, 12:30 ꯐꯥꯎꯅꯦ ꯑꯩꯅ꯫ 12 ꯐꯥꯎꯇ ꯑꯣꯏꯕꯣꯔꯦ꯫ ꯋꯥꯁꯦ ꯏꯑꯣꯟ ꯑꯩ ꯀꯅꯥ ꯇꯧꯅꯒꯦ ꯅꯪ ꯇꯧꯔꯤꯁꯦ? ꯁ꯭ꯀꯨꯜꯗ ꯇꯧꯕ꯭ꯔꯣ ꯑꯗꯨꯃꯥꯏꯅ? ꯇꯧꯔꯤꯁꯦ ꯍꯔꯥꯎꯅꯦ, ꯃꯊꯟꯗ ꯊꯟꯗ ꯄꯥꯅꯤꯡꯁꯦ ꯍꯥꯏꯅ ꯒ꯭ꯂꯥꯁꯀ ꯊꯝꯃ ꯇꯧꯈꯔꯦ ꯑꯩꯅ ꯇꯧꯔꯤꯁꯤꯕꯣ꯫ ꯐꯔꯦ, ꯂꯥꯛꯑꯦ, ꯑꯦꯁꯤꯗꯣ ꯑꯣꯐ ꯇꯧ꯫ ꯃꯄꯥꯅ ꯃꯊꯧ ꯂꯩꯇꯕꯗ ꯑꯦꯁꯤ ꯊꯥꯔꯤ꯫ ꯑꯩ ꯒ꯭ꯂꯥꯁꯁꯨ ꯇꯥꯅꯤ꯫ ꯇꯧꯔꯤꯁꯦ ꯀꯩꯗꯧꯔꯤꯅꯣ? ꯐꯃꯨꯡꯗꯨꯒꯩ ꯑꯣꯟꯊꯔꯗꯤ ꯅꯪ ꯀꯩꯗꯧꯅꯤ? ꯂꯝ ꯍꯦꯜꯂꯛꯄꯒꯤ ꯆꯥꯡꯁꯦ꯫ ꯐꯃꯨꯡꯗꯩ ꯑꯣꯟꯊꯔꯗꯤ ꯅꯪ ꯀꯩꯗꯧꯅꯤ? ꯎꯜꯇꯥ ꯄꯨꯜꯇꯥ ꯇꯧꯅꯨ꯫ ꯂꯣꯏꯔꯦ ꯃꯌꯥꯝ꯫ ꯆꯥꯛ ꯄꯤꯖꯔꯒꯦ ꯁꯦ꯫ ꯗꯤꯌꯥ ꯑꯃꯨꯛ ꯄꯤꯖꯒꯦ꯫ ꯑꯃꯦꯠꯄꯤꯒ ꯆꯥꯅꯤ ꯑꯩ ꯌꯥꯝ ꯀꯟꯅ ꯍꯥꯏꯔꯤ ꯃꯥ꯫ ꯁꯨꯃꯥꯏꯅ ꯇꯧꯅꯤꯗꯤ ꯈꯪꯉꯤ꯫ ꯍꯣꯏꯅꯦ, ꯑꯗꯨꯃꯥꯏꯅ ꯇꯧꯋꯤꯅꯦ ꯈꯪꯉꯤ꯫ ꯄꯤꯖꯈꯤꯒꯦ ꯃꯥ ꯑꯃꯨꯛ ꯑꯝꯇ꯫ ꯑꯃꯦꯠꯄꯤꯒ ꯆꯥꯒꯦ ꯍꯥꯏ ꯃꯥ꯫ ꯑꯩ ꯃꯥ ꯄꯤꯖ ꯂꯣꯏꯔꯦ, ꯑꯩ ꯑꯃꯨꯛ ꯆꯥꯔꯅꯤ꯫ ꯑꯗꯨ ꯂꯣꯏꯔ ꯑꯝꯇꯪ ꯐꯖꯅ ꯇꯨꯝꯒꯦ꯫ ꯋꯥꯔꯦ ꯉꯁꯥꯏꯗꯩ ꯍꯥꯊꯨ ꯍꯥꯊꯨ ꯆꯦꯜꯂꯛꯄꯗ꯫ ꯊꯨꯝ ꯂꯩꯔꯝꯃꯦ꯫ ꯁꯨꯃꯥꯏꯅ ꯈꯥꯏꯕꯁꯨ ꯌꯥꯎꯔꯛꯄꯣꯔꯦ ꯂꯩꯔꯛꯄꯗꯨꯒ ꯈꯪꯗꯦꯅꯦ꯫ ꯀꯦꯖꯤꯗ ꯑꯣꯜꯂ ꯂꯩꯔꯛꯏꯅꯦ ꯑꯁꯪꯕꯁꯤꯕꯨ꯫ ꯄꯥꯝꯃꯨꯈ꯭ꯔꯦꯗ꯫ ꯃꯌꯥꯝ ꯁꯤꯇ ꯉꯥꯏꯔꯝꯃꯦ꯫ ꯃꯆꯦꯠ ꯈꯛꯁꯦ ꯂꯧꯕ ꯌꯥꯏ꯫ ꯂꯣꯏ ꯄꯨꯝ ꯂꯩꯔꯝꯃꯦ ꯃꯌꯥꯝ꯫ ꯁꯤ ꯃꯆꯦꯠ ꯈꯛꯁꯦ ꯑꯣꯏꯅ ꯂꯧꯕ ꯌꯥꯔꯦ꯫ ꯁꯤ ꯃꯆꯦꯠ ꯈꯛꯇꯪꯁꯦ ꯑꯣꯏꯅ ꯆꯥꯔꯒꯦ, ꯊꯨꯝ ꯈꯤꯇꯪ ꯍꯥꯞꯄꯒ ꯆꯥꯏꯒꯦ ꯃꯌꯥꯝ꯫ ꯇꯤꯟ ꯆꯥꯔꯦ꯫ ꯁꯤꯕꯨ ꯌꯨꯝꯗ ꯃꯅꯤꯡꯉꯣ ꯃꯌꯥꯑꯣ ꯑꯗꯨꯝ ꯇꯥ ꯂꯩꯔꯤ ꯄꯣꯠꯅꯤꯀꯣ꯫ ꯁꯤꯗ ꯂꯩꯔ ꯃꯆꯦꯠꯇꯪ ꯁꯤꯐꯥꯎ ꯄꯥꯝꯃꯨꯅ ꯆꯥꯔꯤꯅꯤ꯫ ꯆꯥꯗ꯭ꯔꯤꯉꯩ ꯍꯥꯔꯦ ꯇꯤꯟꯒꯁꯦ꯫ ꯆꯥꯏꯌꯦ꯫ ꯃꯃꯥ, ꯌꯥꯁꯨ ꯆꯥꯅꯤ꯫ ꯌꯥꯁꯨ ꯆꯥꯅꯤ꯫ ꯍꯥꯎꯏ ꯀꯩꯅꯣ, ꯄꯦꯛ ꯄꯦꯛ ꯂꯥꯎꯏ꯫ ꯑꯦꯄꯜꯂꯥ? ꯅꯠꯇꯦ ꯍꯦ꯫ ꯀꯩꯅꯣ? ꯀꯩ ꯃꯥꯟꯒꯦ? ꯌꯥꯗꯤ ꯄꯨꯡꯗꯣꯟ ꯃꯥꯜꯂꯤ꯫ ꯄꯨꯡꯗꯣꯟ ꯃꯥꯜꯂꯤ? ꯀꯩꯅꯣ? ꯆꯥꯎ ꯄꯨꯡꯗꯣꯟꯅꯤ꯫ ꯁꯤꯟꯗꯦ ꯃꯌꯥꯝ, ꯍꯩꯅꯧꯁꯦ ꯁꯤꯅꯅꯤ ꯗꯤꯌꯥꯅ ꯍꯥꯏꯁꯦ꯫ ꯃꯦꯡꯒꯣꯔꯣ? ꯀꯅꯥꯅ ꯄꯤꯖꯩꯕ? ꯄꯔꯤꯁꯃꯤꯇꯥ ꯑꯟꯇꯤꯅꯦ ꯀꯩꯅꯣ ꯅꯍꯥꯟꯃꯨꯛ ꯑꯩꯈꯣꯏ ꯆꯥꯕꯗꯣ꯫ ꯑꯗꯩꯅ ꯍꯧꯖꯤꯛꯀꯤꯗꯣ ꯑꯗꯨꯃꯥꯏꯅ ꯇꯧꯔꯤꯁꯤ ꯀꯩꯒꯤꯅꯣ? ꯃꯤꯗꯣ ꯅꯍꯥꯟꯃꯨꯛꯀꯤꯗꯣ ꯍꯧꯖꯤꯛꯇ ꯁꯤꯠꯄꯗꯨꯅꯤ ꯃꯌꯥꯝ ꯃꯥ ꯍꯥꯏꯗꯣ꯫ ꯁꯤꯠꯇꯔꯦ ꯁꯤꯡꯒꯤꯠꯇꯣ꯫ ꯍꯩꯅꯧꯁꯦ ꯂꯣꯏ ꯄꯨꯝ ꯂꯩꯔꯝꯃꯦ꯫ ꯇꯤꯟ ꯆꯥꯔꯝꯃꯦ, ꯑꯗꯨꯅ ꯁꯤꯠꯇꯔꯦ꯫ ꯀꯅꯥꯔꯣ? ꯌꯥ ꯀꯨꯝꯕ ꯈꯪꯗꯦ ꯃꯌꯥꯝ꯫ ꯃꯨꯟꯗ ꯃꯥꯜꯂꯦ꯫ ꯃꯨꯟꯗ ꯃꯥꯜꯂꯦ꯫ ꯃꯨꯟꯕ ꯅꯠꯇꯦꯅꯦ, ꯁꯦ ꯑꯁꯪꯕ ꯆꯥꯔꯤꯅꯤꯅꯦ꯫ ꯑꯗꯨ ꯃꯨꯟꯗ ꯃꯥꯜꯂꯦ ꯍꯥꯏꯅꯤꯡꯉꯤꯅꯦ꯫ ꯑꯗꯨꯅꯦ ꯃꯨꯟꯕ ꯅꯠꯇꯦ, ꯁꯦ ꯑꯁꯪꯕꯅꯦ꯫ ꯍꯩ ꯀꯥꯏ ꯍꯩ ꯆꯥꯗꯕ ꯀꯨꯏꯔꯦꯍꯦ꯫ ꯍꯟꯗꯛꯇ ꯆꯥꯈꯠꯂꯛꯏꯅꯦ ꯍꯩꯅꯧꯁꯦ꯫ ꯈꯥ ꯀꯨꯏꯔꯦ, ꯍꯥꯀꯨꯝꯗꯤ ꯍꯩꯅꯧꯒ ꯑꯝꯐꯥꯎ ꯆꯥꯍꯧꯗꯔꯦ, ꯑꯁꯪꯕꯒ ꯅꯥꯕꯗꯨꯗ ꯑꯗꯨꯝ꯫ ꯍꯟꯗꯛꯇꯅꯤ ꯆꯥꯔꯤꯁꯦ꯫ ꯌꯥꯀꯨꯝꯂꯦ꯫ ꯆꯥꯒꯦ ꯃꯌꯥꯝ ꯈꯤꯇꯪ ꯈꯤꯇꯪ ꯇꯧꯅ꯫ ꯌꯥꯁꯦ ꯀꯨꯝꯂꯦ꯫ ꯃꯊꯛꯇ ꯌꯦꯡꯉꯨꯅꯦ꯫ ꯆꯥꯔꯣ꯫ ꯑꯩ ꯆꯥꯅꯤꯡꯗꯦ꯫ ꯑꯩꯁꯦ ꯉꯁꯤ ꯋꯥꯀꯤꯡꯁꯨ ꯆꯠꯍꯧꯗꯦ, ꯌꯣꯒꯥꯁꯨ ꯇꯧꯍꯧꯗꯦ꯫ ꯍꯧꯖꯤꯛ ꯋꯥꯀꯤꯡ ꯆꯠꯂꯨꯔꯅꯤ, ꯍꯜꯂꯛꯑꯒ ꯌꯣꯒꯥ ꯇꯧꯔꯅꯤ, ꯑꯗꯨꯗꯩ ꯂꯥꯏꯁꯝꯕꯤ ꯑꯃꯨꯛ ꯊꯥꯟꯗꯣꯏꯅꯤ꯫ ꯆꯥ ꯀꯨꯝꯃꯦ ꯃꯌꯥꯝ, ꯆꯥ ꯂꯣꯏꯔꯦ꯫ ꯀ꯭ꯋꯥꯁꯦ ꯑꯃꯨꯛ ꯑꯃꯨꯛ ꯆꯥꯅꯤꯡꯉꯛꯏꯕꯣ ꯌꯥꯝꯅ꯫ ꯅꯨꯡꯊꯤꯟꯒ ꯌꯧꯔꯛꯑꯒ ꯅꯣꯡ ꯐꯥꯗꯣꯛ ꯆꯥꯛꯀ ꯆꯥ ꯂꯣꯏꯔꯒ ꯅꯦꯇꯣꯟ ꯌꯥꯝ ꯃꯤꯁ ꯇꯧꯔꯦ꯫ ꯅꯦꯇꯣꯟ ꯆꯠꯈꯤꯕꯗꯩ ꯆꯥꯗ꯭ꯔꯤꯑꯕꯀꯣ ꯀ꯭ꯋꯥꯁꯦ꯫ ꯌꯨꯝꯗ ꯂꯩꯔꯒꯅ ꯃꯥꯃꯤꯒꯤ ꯀ꯭ꯋꯥꯗꯨꯒꯒꯤ ꯃꯥꯏ ꯍꯤꯗꯥꯛ ꯃꯅꯥꯀ ꯁꯨꯗ꯭ꯔꯅꯦꯀꯣ, ꯑꯗꯨꯗꯒꯤ ꯃꯔꯨꯒ ꯑꯅꯤ ꯑꯍꯨꯝ ꯃꯔꯣꯏꯒ ꯂꯧꯊꯣꯛꯑꯒꯅꯦ ꯍꯥꯞꯄ ꯆꯥꯕ ꯍꯥꯎꯋꯦꯕꯀꯣ꯫ ꯑꯗꯨꯁꯨ ꯆꯥꯕ ꯐꯪꯗ꯭ꯔꯦ꯫ ꯅꯦꯇꯣꯟ ꯂꯩꯔꯤꯉꯩꯗ ꯑꯃꯨꯛ ꯅꯦꯇꯣꯟꯒꯤ ꯃꯔꯣꯏꯗꯨꯁꯨ ꯌꯥꯝ ꯍꯥꯎꯔꯝꯃꯤ꯫ ꯅꯦꯇꯣꯟꯅ ꯍꯤꯗꯥꯛ ꯃꯅꯥ ꯌꯥꯝ ꯆꯥꯗꯕꯅꯤꯅ ꯃꯥꯏ ꯃꯔꯣꯏꯗꯣ ꯍꯥꯎꯋꯦꯕ ꯂꯧꯊꯣꯛꯑ ꯆꯥꯕꯗ꯫ ꯅꯦꯇꯣꯟ ꯆꯠꯈꯤꯕꯗꯩ ꯀ꯭ꯋꯥꯁꯨ ꯆꯥ ꯐꯪꯗ꯭ꯔꯦ꯫ ꯀ꯭ꯋꯥ ꯆꯥꯅꯤꯡꯉꯦ꯫ ꯕꯖꯥꯔꯒꯤ ꯑꯂꯩꯕ ꯀ꯭ꯋꯥꯗꯨꯗꯤ ꯍꯥꯎꯇꯦꯕ꯫ ꯆꯥꯅꯤꯡꯗꯦ ꯕꯖꯥꯔꯒꯤꯗꯨꯗꯤ, ꯏꯊꯨꯝ ꯊꯨꯝꯕꯅ꯫ ꯍꯥꯎꯇꯦ ꯃꯣꯏ ꯀ꯭ꯋꯥꯗꯣ꯫ ꯅꯦꯇꯣꯟꯒꯤ ꯀ꯭ꯋꯥꯗꯣ ꯌꯥꯝ ꯃꯤꯁ ꯇꯧꯔꯦ꯫ ꯅꯦꯇꯣꯟ ꯑꯃꯨꯛꯀ ꯂꯥꯛꯑꯣ, ꯚꯤꯗꯤꯑꯣꯁꯦ ꯌꯦꯡꯉꯒ꯫ ꯅꯪ ꯀ꯭ꯋꯥꯗꯣ ꯑꯩ ꯌꯥꯝ ꯃꯤꯁ ꯇꯧꯔꯦ꯫ ꯅꯪ ꯆꯠꯈꯤꯕꯗꯩ ꯀ꯭ꯋꯥ ꯆꯥ ꯐꯪꯗ꯭ꯔꯦ꯫ ꯀ꯭ꯋꯥ ꯆꯥꯅꯤꯡꯉꯦ ꯑꯃꯨꯛ ꯑꯃꯨꯛ ꯌꯥꯝꯅ꯫ ꯅꯨꯡꯁꯥꯁꯤꯅꯁꯨ ꯑꯣꯠꯂꯤ, ꯂꯣꯏꯔꯦ꯫ ꯇꯨꯝꯒꯦ ꯑꯩꯁꯨ ꯇꯨꯝꯕ ꯌꯥꯗ꯭ꯔꯦ ꯇꯧꯔꯤꯁꯦ꯫ ꯂꯣꯏꯁꯜꯂꯒꯦ, ꯋꯥꯀꯤꯡ ꯆꯠꯅꯕ ꯇꯧꯔꯒꯦ ꯈꯔ ꯉꯟꯅ꯫ ꯑꯩꯅ ꯂꯩ ꯕ꯭ꯔꯥꯟꯁ ꯑꯃꯈꯛ ꯄꯨꯔꯛꯄ, ꯑꯁꯣꯛ ꯂꯩ ꯍꯥꯏꯕ꯭ꯔꯥ ꯀꯩꯅꯣ ꯁꯤ ꯂꯩꯁꯦ꯫ ꯉꯁꯥꯏ ꯑꯌꯨꯛ ꯄꯨꯔꯒ ꯂꯤꯡꯁꯟꯕ ꯀꯥꯎꯊꯣꯛꯈ꯭ꯔꯕ꯫ ꯗꯤꯌꯥ ꯅꯝꯕ ꯍꯩꯔꯣꯏ ꯃꯆꯥ, ꯃꯃꯥ ꯅꯨꯡꯁꯤꯕꯤ, ꯅꯪ ꯅꯝꯕ ꯍꯩꯔꯣꯏ, ꯍꯥꯀꯠꯆꯅꯤ ꯃꯁꯥꯗꯣ ꯂꯩꯕꯥꯛꯁꯦ ꯊꯦꯡꯉꯒ꯫ ꯃꯃꯥ ꯍꯣꯏꯗꯤ ꯀꯩꯒꯤꯅꯣ ꯇꯧꯔꯤꯗꯣ? ꯃꯤ ꯑꯍꯟꯗꯤ ꯍꯥꯀꯠꯆꯕ ꯐꯩ, ꯅꯪꯗꯤ ꯀꯩꯅꯣ ꯇꯧꯋꯦ꯫ ꯃꯃꯥ, ꯁꯤꯒ ꯇꯧꯁꯤꯅ ꯁꯤꯒ꯫ ꯑꯍꯥ, ꯑꯗꯨꯒ ꯇꯧꯖꯥꯔꯣꯏ, ꯁꯤꯒ ꯂꯥꯎ, ꯁꯤꯒ ꯄꯨꯔꯛꯑꯣ꯫ ꯃꯆꯥ, ꯅꯪ ꯍꯥꯀꯠꯆꯕꯤ ꯊꯣꯛꯂꯛ ꯇꯥꯔꯦ꯫ ꯌꯨꯡꯁꯟꯒꯦ ꯁꯤꯒ, ꯍꯤꯡꯗꯣꯏꯔꯥ ꯍꯤꯡꯉꯣꯏꯗꯣꯏꯔꯥꯁꯨ ꯈꯪꯄꯣꯟꯇꯦ꯫ ꯑꯁꯣꯛ ꯂꯩ ꯍꯥꯏꯕ꯭ꯔꯥ ꯀꯩꯅꯣ ꯑꯗꯨꯗꯨꯅꯤ꯫ ꯖꯨꯕꯥ ꯀꯨꯁꯨꯝ ꯑꯃꯗꯤ ꯍꯤꯡꯉꯛꯇꯣꯏ ꯃꯥꯜꯂꯦ ꯁꯦ ꯂꯍꯥꯟ ꯑꯩꯅ ꯅꯝꯁꯤꯟꯕꯁꯦ꯫ ꯃꯌꯥꯝ ꯑꯩꯈꯣꯏꯒꯤ ꯄꯨꯟꯗꯣꯟ ꯄꯥꯜꯂꯦꯗꯣ ꯑꯩꯒꯤ ꯌꯦꯡꯍꯟꯕ ꯀꯥꯎꯔꯨꯔꯦꯅꯦ꯫ ꯄꯨꯟꯗꯣꯟ ꯄꯥꯜꯂꯦꯗꯨ ꯑꯩꯈꯣꯏꯒꯤ ꯁꯤ ꯃꯁꯥꯁꯤꯗ ꯃꯌꯥꯝ ꯄꯥꯟꯕꯅꯤ꯫ ꯅꯤꯡꯉꯥꯏ ꯃꯃꯥ ꯎꯗꯦ꯫ ꯇꯨ, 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 ꯎꯔꯕ? ꯅꯤꯡꯉꯥꯏ ꯎꯗꯦꯅꯦ꯫ ꯄꯨꯟꯗꯣꯟ ꯄꯥꯜꯂꯦ꯫ ꯃꯌꯥꯝ ꯑꯩꯁꯦ ꯋꯥꯀꯤꯡ ꯊꯣꯛꯂꯛꯏꯅꯦ꯫ ꯋꯥꯀꯤꯡꯁꯦ ꯉꯁꯤꯗꯤ ꯑꯩ ꯐꯤ ꯀꯩꯁꯨꯅꯦ, ꯑꯩꯁꯦ ꯐꯤꯒ ꯂꯧꯁꯟꯗ꯭ꯔꯤ, ꯑꯩꯁꯦ ꯐꯤꯒ ꯂꯧꯁꯟꯗ꯭ꯔꯤ꯫ ꯐꯤꯁꯦ ꯑꯗꯨꯝ ꯇꯤꯟ ꯃꯄꯥꯁꯤꯒ ꯑꯗꯨꯝ ꯊꯝꯃꯒꯦ ꯅꯨꯡꯗꯥꯡꯁꯨ ꯑꯩ ꯈꯜꯂꯤꯅꯤ, ꯇꯤꯟ ꯌꯥꯎꯕꯅꯤꯅ ꯑꯩꯅ꯫ ꯐꯤꯁꯦ ꯀꯪꯕ ꯉꯝꯗ꯭ꯔꯦꯕ, ꯅꯣꯡꯁꯦ ꯑꯃꯨꯛ ꯆꯨꯁꯟ ꯑꯃꯨꯛ ꯇꯧ꯫ ꯊꯅꯝꯃꯨ, ꯄꯦ ꯊꯅꯝꯃꯨ, ꯄꯦ ꯊꯅꯝꯃꯨ꯫ ꯊꯅꯝꯃꯨ, ꯇꯨꯃꯤꯟꯅ ꯂꯥꯛꯑꯣ꯫ ꯆꯠꯀꯅꯤ ꯍꯥꯏꯗꯤ ꯇꯨꯃꯤꯟꯅ ꯂꯥꯛꯑꯣ, ꯅꯠꯇ꯭ꯔꯒ ꯂꯩꯍꯧꯔꯣ꯫ ꯋꯥꯀꯤꯡꯁꯦ ꯃꯌꯥꯝ ꯉꯁꯤꯗꯤ ꯏꯃꯥ ꯏꯆꯥꯇ ꯉꯥꯏꯔꯦ꯫ ꯀꯩꯒꯤꯅꯣ ꯍꯥꯏꯗ ꯗꯤꯌꯥ ꯄꯄꯥ ꯅꯍꯥꯟꯃꯨꯛ ꯑꯩꯈꯣꯏꯅ ꯒꯥꯔꯤ ꯂꯥꯛꯄꯗ ꯇꯥꯌꯔ ꯄꯣꯛꯈꯥꯏꯈꯤꯕꯗꯣ ꯑꯗꯨ ꯁꯤꯟꯗ꯭ꯔꯤꯑꯕꯀꯣ, ꯑꯦꯛꯁꯇ꯭ꯔꯥ ꯇꯥꯌꯔ ꯑꯃ ꯂꯩꯕꯗꯣ ꯑꯗꯨꯅ ꯑꯗꯨꯝ ꯊꯧꯅꯔꯤꯅꯦꯕ꯫ ꯑꯗꯣ ꯉꯁꯤꯗꯣ ꯃꯥꯗꯣ ꯇꯥꯌꯔ ꯁꯤꯟꯒꯅꯤ ꯍꯥꯏꯅ ꯆꯠꯈꯔꯦ꯫ ꯑꯗꯨꯅ ꯑꯩ ꯉꯜꯂꯤꯉꯩꯗ ꯆꯠꯀꯦ ꯍꯥꯏ ꯊꯣꯛꯂꯛꯏꯅꯤ꯫ ꯃꯥ ꯌꯥꯎꯗ꯭ꯔꯒꯗꯤ ꯊꯦꯡꯅ ꯆꯠꯄꯗꯣ ꯀꯤꯖꯩꯌꯦꯕ꯫ ꯃꯥ ꯌꯥꯎꯔꯒꯗꯤ 6:30 ꯑꯗꯨꯋꯥꯏꯗ ꯆꯠꯂꯤꯅꯤ꯫ ꯇꯧꯔꯤꯁꯦ ꯌꯦꯡꯉꯨꯅꯦ, ꯃꯥꯏ ꯕꯥꯔꯕꯤꯁꯦ ꯄꯨ ꯂꯥꯛꯏꯁꯦ ꯌꯦꯡꯉꯣꯕꯁꯦ꯫ ꯌꯥꯔꯦꯅꯦ, ꯌꯥꯔꯦꯅꯦ, ꯅꯪ ꯉꯁꯤꯒ ꯆꯠꯃꯤꯟꯅꯔꯗꯤ ꯑꯩ ꯋꯥꯀꯤꯡ ꯂꯣꯏꯔꯔꯣꯏ ꯉꯁꯤꯒꯤ꯫ ꯁꯤꯅꯤ꯫ ꯅꯨꯡꯗꯤ ꯅꯨꯡꯉꯥꯏ, ꯅꯨꯡꯁꯤꯠꯁꯦ ꯏꯪꯉꯒ, ꯑꯏꯪꯕ ꯅꯨꯡꯁꯤꯠ ꯁꯤꯠꯂꯦꯕ꯫ ꯑꯗꯨ ꯃꯅꯥꯁꯤꯡꯁꯦ ꯂꯦꯡꯉꯦ, ꯃꯅꯥ ꯂꯦꯡꯉꯤꯁꯦ ꯎꯔꯕ? ꯂꯩ ꯐꯖꯕ ꯑꯃ ꯁꯥꯠꯂꯦꯅꯦ ꯃꯌꯥꯝ ꯁꯤꯁꯦ꯫ ꯀꯣꯂꯦꯖ ꯃꯅꯨꯡꯁꯤꯒ ꯃꯌꯥꯝ ꯁꯥꯠꯂꯤ ꯁꯤꯁꯦ꯫ ꯀꯣꯂꯦꯖ ꯃꯄꯥꯟꯗꯁꯨ ꯀ꯭ꯋꯥꯔꯇꯔꯁꯤꯡꯗꯁꯨ ꯃꯌꯥꯝ ꯁꯥꯠꯅꯩ ꯁꯤꯁꯦ꯫ ꯐꯖꯗ꯭ꯔꯥ? ꯑꯗꯨ ꯀꯩꯗꯧꯗꯣꯏꯕ? ꯁꯦ ꯔꯤꯜꯁ ꯁꯦꯝꯒꯦ ꯍꯥꯏꯅꯦ ꯃꯥꯅ ꯀꯔꯤ? ꯌꯥꯗꯔꯦ꯫ ꯑꯃꯨꯛꯀ ꯃꯨꯊꯠꯂꯨ꯫ ꯏꯁꯩ ꯍꯥꯄꯛꯀꯅꯤ꯫ ꯔꯤꯜꯁ ꯁꯦꯝꯒꯅꯤ ꯍꯥꯏꯅꯁꯦ꯫ ꯑꯩ ꯋꯥꯀꯤꯡꯁꯦ ꯂꯣꯏꯈꯤꯁꯤ꯫ ꯑꯗꯨ ꯂꯣꯏꯔꯒ ꯌꯨꯝꯗ ꯇꯧꯁꯦꯕ, ꯌꯨꯝꯗ, ꯌꯨꯝꯗ꯫ ꯌꯨꯝꯗ ꯇꯧꯁꯤꯁꯦ, ꯂꯤꯁꯅꯔ ꯊꯣꯛꯂꯛꯑꯅꯤ꯫ ꯌꯨꯝꯗ ꯇꯧꯁꯦ, ꯑꯩ ꯋꯥꯀꯤꯡꯁꯦ ꯂꯣꯏꯔꯔꯣꯏ ꯉꯁꯤ꯫ ꯑꯗꯨ ꯀꯦꯠ, ꯀꯦꯠ, ꯀꯦꯠ ꯆꯪꯈ꯭ꯔꯦ꯫ ꯑꯗꯨ ꯅꯥꯄꯤ ꯃꯔꯛꯇ ꯂꯥꯡ ꯖꯥ ꯆꯠꯁꯤ ꯂꯥꯎ꯫ ꯔꯤꯜꯁ ꯁꯦꯝꯒꯦ ꯀꯥꯏꯔꯗꯅ ꯆꯩ ꯆꯥ꯫ ꯃꯃꯥ, ꯄ꯭ꯂꯤꯖ꯫ ꯍꯦꯠ! ꯌꯦꯡꯉꯨꯅꯦ ꯃꯌꯥꯝ, ꯖꯨꯕꯥ ꯀꯨꯁꯨꯝꯁꯦ ꯃꯄꯨ ꯂꯩꯇꯕ ꯌꯨꯝꯁꯤꯒ ꯐꯖꯅ ꯁꯥꯠ ꯂꯩꯔꯦ꯫ ꯑꯄꯥꯛꯄ ꯑꯆꯧꯕ ꯑꯉꯥꯡꯕꯗꯨꯅꯤꯅꯦ꯫ ꯐꯖꯗ꯭ꯔꯥ ꯌꯦꯡꯉꯨꯅꯦ꯫ ꯁꯤꯁꯤꯅꯦ ꯑꯩꯅ ꯅꯍꯥꯟ ꯕ꯭ꯔꯥꯟꯁ ꯊꯨꯗꯦꯛꯑꯒ ꯄꯣꯔꯛꯏꯗꯣ꯫ ꯃꯄꯨꯁꯨ ꯂꯩꯇꯦ, ꯁꯥꯔꯁꯨ ꯍꯥꯞꯄꯤꯗꯦ꯫ ꯀꯌꯥꯝ ꯐꯖꯅ ꯁꯥꯠꯈ꯭ꯔꯃꯣ ꯌꯦꯡꯉꯣꯕ꯫ ꯀ꯭ꯋꯥꯔꯇꯔꯁꯦ ꯊꯥꯗꯣꯛꯈ꯭ꯔꯦꯕ ꯁꯤ ꯑꯣꯖꯥꯁꯦ꯫ ꯑꯇꯣꯞꯄ ꯑꯃꯗꯤ ꯆꯪꯉꯔꯅꯤ꯫ ꯑꯗꯨꯒꯤ ꯃꯄꯨ ꯂꯩꯇꯕꯁꯤꯒ ꯂꯩꯁꯤꯡꯁꯦ ꯀꯌꯥꯝ ꯐꯖꯅ ꯁꯥꯠꯈ꯭ꯔꯃꯣ꯫ ꯃꯤ ꯂꯩ, ꯀꯣꯟꯅ ꯆꯠꯁꯤ ꯂꯥꯛꯑꯣ, ꯀꯣꯟꯅ ꯌꯦꯡꯉꯁꯤ ꯂꯥꯛꯑꯣ, ꯑꯃꯨꯛ ꯍꯜꯂꯁꯤ꯫ ꯀꯣꯟꯅ ꯆꯠꯁꯤ ꯂꯥꯛꯑꯣꯕ꯫ ꯁꯤꯅ ꯕ꯭ꯂꯣꯛ ꯀꯥꯞꯄꯣ ꯍꯥꯏ ꯇꯧꯔꯤꯁꯦ ꯌꯦꯡꯉꯨꯅꯦ, ꯃꯥ ꯄꯄꯥꯏ ꯀꯣꯂꯦꯖ ꯇꯥꯛꯀꯅꯤ ꯑꯩꯅ꯫ ꯃꯃꯥ, ꯇꯥꯃꯣ ꯈꯔꯒ ꯇꯧ꯫ ꯂꯥꯛꯑꯣꯕ, ꯑꯃꯨꯛ ꯍꯜꯂꯛꯁꯦꯕ, ꯑꯃꯨꯛ ꯍꯜꯂꯛꯑꯒ ꯀꯥꯞꯁꯦꯕ꯫ ꯃꯨꯊꯠꯂꯣ꯫ ꯃꯨꯊꯠꯂꯒꯦ, ꯃꯨꯊꯠꯂꯒꯦ꯫ ꯆꯠꯂꯣ, ꯆꯠꯂꯣ, ꯆꯠꯂꯣ꯫ ꯑꯩ ꯋꯥꯀꯤꯡ ꯂꯣꯏꯔꯦ ꯉꯁꯤ꯫ ꯆꯠꯂꯣ, ꯑꯩ ꯁꯤ ꯉꯥꯡꯁꯤꯒ ꯋꯥꯀꯤꯡ ꯆꯠꯇꯣꯏꯁꯦ꯫ ꯂꯩꯁꯦ ꯎꯔꯕ? ꯑꯁꯤꯒꯁꯨ ꯁꯥꯠꯂꯤꯁꯦ, ꯁꯤ ꯀ꯭ꯋꯥꯔꯇꯔꯁꯤꯒ꯫ ꯌꯥꯝ ꯐꯖ ꯁꯥꯠꯈ꯭ꯔꯃꯣ꯫ ꯂꯣꯏꯔꯦ, ꯃꯆꯥ ꯀꯣꯟꯅ ꯀꯥꯞꯁꯦꯕ, ꯄꯄꯥ ꯂꯩꯕ ꯅꯨꯃꯤꯠꯇ꯫ ꯕ꯭ꯂꯣꯛ ꯀꯥꯞꯄ ꯍꯥꯏꯅ ꯀꯩꯅꯣ ꯇꯧꯔꯤꯁꯤꯕꯣ, ꯌꯥ? ꯀꯔꯤ ꯀꯥꯞꯄꯣ ꯍꯥꯏꯅꯣ? ꯀꯔꯤ ꯍꯥꯏꯌꯣ ꯍꯥꯏꯅꯣ ꯕ꯭ꯂꯣꯛꯇ? ꯃꯃꯥ, ꯕ꯭ꯂꯣꯛ ꯍꯥꯏꯗꯤ ꯏꯪꯂꯤꯁ꯫ ꯏꯪꯂꯤꯁꯀꯤ? ꯍꯤꯟꯗꯤꯒꯤ ꯗꯣꯇꯣꯗꯤꯌꯥꯅ ꯏꯟꯁꯇꯥꯗ꯫ ꯑꯣ, ꯃꯨꯊꯠꯂꯒꯦ, ꯃꯨꯊꯠꯂꯒꯦ, ꯃꯨꯊꯠꯂꯦ꯫ ꯁꯨꯃꯥꯏꯅ ꯇꯧ꯫ ꯀꯔꯤ ꯀꯦꯃꯦꯔꯥ ꯐꯩꯌꯨ ꯍꯥꯏꯔꯣ? ꯐꯩꯔꯒ ꯀꯩꯗꯧꯒꯦ? ꯖꯨꯡꯉꯒ ꯀꯩꯗꯧꯗꯣꯏꯅꯣ? ꯃꯃꯥ, ꯀ ꯃꯨꯊꯠꯂꯨ꯫ ꯃꯨꯊꯠꯂꯦꯕ꯫ ꯌꯦꯡꯒꯦ꯫ ꯃꯨꯊꯠꯂꯒꯦ꯫ हेलो दोस्तों, मैं हमारा घर दिखाती हूँ, आ जाओ। ꯅꯪ ꯑꯗꯨꯃꯥꯏꯅ ꯅꯝꯒꯦ ꯍꯥꯏꯔꯣ? ꯃꯤꯇꯩꯔꯣꯟ ꯉꯥꯡꯉꯦ ꯑꯩ ꯁꯥꯎꯔꯦ꯫ ꯑꯩꯅ ꯃꯤꯇꯩꯔꯣꯟ ꯉꯥꯡꯉꯦ ꯑꯩ ꯁꯥꯎꯔꯦ꯫ ꯃꯃꯥ, ꯃꯨꯊꯠꯂꯣ꯫ ꯑꯩꯅꯦ ꯅꯣꯛꯄꯗ ꯄꯤꯒ ꯇꯥꯔꯦ ꯇꯧꯔꯤꯁꯦ꯫ ꯀꯔꯤꯅꯣ? ꯑꯩ ꯀꯌꯥꯔꯛ ꯅꯝꯃꯣ ꯍꯥꯏꯅꯣ? ꯅꯪꯒꯤ ꯐꯣꯇꯣ ꯅꯝꯅꯕ ꯄꯨꯔꯛꯏꯔ? ꯃꯃꯥ, ꯃꯃꯥ, ꯀꯩꯒꯤꯅꯣ ꯋꯥ ꯉꯥꯡꯂꯛꯏꯗꯣ? ꯑꯀꯝ ꯃꯨꯊꯠꯂꯨ꯫ ꯃꯨꯊꯠꯂꯦꯗꯅ꯫ ꯑꯀꯝ ꯊꯥꯔꯣ꯫ ꯊꯥꯔꯒꯦ꯫ ꯊꯥꯔꯣꯔꯥ? ꯍꯥꯏꯔꯛꯀꯅꯨ꯫ ꯍꯥꯏꯔꯣꯏ, ꯍꯥꯏꯔꯣꯏ꯫ ꯇꯦꯁꯤ ꯍꯥꯏꯔꯒ꯫ ꯑꯩ ꯃꯤꯇꯩꯔꯣꯟ ꯑꯝꯇ ꯉꯥꯡꯖꯔꯔꯣꯏ꯫ ꯇꯦꯁꯤ꯫ ꯅꯪ ꯁꯤꯗꯣꯔꯦ ꯇꯧꯔꯤꯁꯦ꯫ ꯅꯪꯅ ꯔꯤꯜꯁ ꯅꯝꯃꯒ ꯃꯤꯇꯩꯔꯣꯟ ꯉꯥꯡꯉꯗꯣ ꯀꯛꯊꯠꯀꯅꯤꯅꯦ ꯑꯩꯅ꯫ ꯑꯩꯅ ꯃꯤꯇꯩꯔꯣꯟ ꯉꯥꯡꯉ ꯀꯩꯗꯧꯒꯦ? ꯌꯥꯠꯇꯦꯗꯣ꯫ ꯌꯥꯝ ꯃꯤꯅ ꯀꯩꯅꯣꯗꯤ ꯑꯩꯈꯣꯏꯅ ꯁꯤꯒ ꯂꯣꯏꯅ ꯇꯧꯔꯦ꯫ ꯃꯥꯏꯁꯦ ꯕꯥꯔꯕꯤꯁꯦ ꯄꯨꯂꯥ ꯃꯥ ꯔꯤꯜꯁ ꯅꯝꯗꯣꯏꯅꯦ꯫ ꯔꯤꯜꯁꯇꯨꯁꯨ ꯃꯊꯣꯡ ꯃꯔꯝ ꯈꯪꯗꯦ꯫ ꯁꯨꯃꯥꯏꯅꯗꯤ ꯁꯨꯃꯥꯏꯅ ꯊꯥꯡꯒꯠꯂꯨꯀꯥꯏ ꯀꯦꯃꯦꯔꯥꯁꯦ꯫ ꯃꯥ ꯀꯩꯒꯤꯅꯣ ꯌꯥꯗ ꯀꯥꯞꯄꯗ ꯗꯤꯁꯇꯔꯕ ꯇꯧꯔꯤꯗꯣ? ꯀ꯭ꯋꯥꯇꯔꯁꯤꯃ ꯂꯣꯏ ꯇꯥꯔꯝꯃꯅꯤ ꯏꯕꯦꯝꯃ ꯅꯪ ꯇꯧꯔꯤꯁꯦ꯫ ꯑꯀꯥꯝꯃꯨꯗꯥꯎ, ꯑꯀꯥꯝꯃꯨꯗꯥꯎ꯫ ꯅꯪ ꯀ꯭ꯋꯥꯇꯔꯁꯤꯃ ꯂꯣꯏ ꯇꯥꯔꯝꯃꯅꯤꯕꯣ, ꯏꯀꯥꯏꯕꯅ ꯂꯣꯏꯔꯦꯕꯣ ꯑꯩ ꯅꯪꯒ ꯆꯠꯃꯤꯟꯅꯕ꯫ ꯑꯀꯥꯝꯃꯨꯗꯥꯎ, ꯑꯀꯥꯝꯃꯨꯗꯥꯎ꯫ ꯏꯆꯥꯁꯤꯅ ꯑꯩꯕꯨ ꯏꯪꯂꯤꯁꯅ ꯏꯪꯂꯤꯁ ꯇꯥꯛꯄꯤꯔꯤꯕ, ꯔꯤꯜꯁꯅ ꯔꯤꯜꯁ ꯂꯧꯕ ꯇꯥꯛꯄꯤꯔꯤꯕ, ꯄꯥꯁꯇꯥ ꯍꯥꯏꯅꯨ ꯃꯥꯏꯀ꯭ꯔꯣꯅꯤ ꯍꯥꯏꯌꯨ ꯍꯥꯏꯅꯦ ꯑꯩꯉꯣꯟꯗ ꯇꯧꯔꯤꯁꯤꯕꯨ꯫ ꯃꯥ ꯀꯟꯅ ꯇꯥꯛꯄꯤ ꯈꯜꯂꯤ ꯑꯩꯉꯣꯟꯗ꯫ ꯑꯩꯒꯤ ꯋꯥꯀꯤꯡꯁꯦ 15 ꯃꯤꯅꯤꯠ ꯐꯥꯔꯦ, ꯃꯐꯝꯗꯩ ꯂꯦꯡꯗ꯭ꯔꯤ꯫ ꯃꯥꯅ ꯃꯥꯒꯤ ꯔꯤꯜꯁ ꯅꯝꯃꯨꯒ ꯁꯣꯔꯠ ꯅꯝꯃꯨꯒ ꯁꯣꯝꯗꯩ ꯑꯃꯨꯛ ꯁꯣꯝꯗꯩ ꯑꯃꯨꯛ ꯍꯥꯏꯔꯤꯅꯦ ꯀꯦꯃꯦꯔꯥꯁꯤꯕꯨ꯫ ꯑꯩ ꯑꯣꯏꯅ ꯉꯥꯎꯔꯦ ꯇꯧꯔꯤꯁꯤꯕꯨ꯫ ꯕꯦꯠꯅꯤ꯫ ꯂꯩꯍꯧꯔꯒꯦꯔꯥ ꯅꯪ ꯌꯨꯝꯗ ꯊꯣꯡ ꯂꯣꯟꯁꯤꯜꯂꯒ? ꯅꯣꯡ ꯆꯨꯊꯔꯛꯑꯦ ꯃꯌꯥꯝ꯫ ꯑꯩꯁꯦ ꯋꯥꯀꯤꯡ ꯈꯤꯇꯪ ꯍꯧꯒꯠꯂꯒ ꯐꯤꯁꯤꯡꯗꯨꯁꯨ ꯄꯨꯁꯟꯈꯔꯦ꯫ ꯑꯗꯨꯅ ꯁꯣꯝꯗ ꯑꯁ, ꯇꯜꯂꯦꯕꯣ ꯉꯁꯤꯁꯦ꯫ ꯆꯥꯛꯁꯨ ꯌꯥꯝ ꯆꯥꯁꯟꯈꯤꯕ ꯅꯨꯃꯤꯠ, ꯋꯥꯀꯤꯡꯁꯨ ꯆꯠꯇꯕ, ꯅꯣꯡꯃꯨꯛ ꯆꯨꯊꯔꯛꯄ, ꯊꯋꯥꯏꯁꯦ ꯆꯥꯛꯑꯦꯗ꯫ ꯃꯅꯨꯡ ꯆꯪꯉ ꯑꯦꯛꯁꯔꯁꯥꯏꯁ ꯇꯧꯔꯨꯒꯦ, ꯀꯥꯟꯅꯗꯦ꯫ ꯃꯌꯥꯝ, ꯑꯩꯁꯦ ꯁꯟꯗꯥꯒꯤ ꯂꯥꯏ ꯊꯝꯕꯩ ꯊꯥꯟꯗꯣꯛꯑꯦ꯫ ꯋꯥꯀꯤꯡꯗꯣ ꯆꯠꯄ ꯌꯥꯗ꯭ꯔꯦ ꯅꯣꯡ ꯆꯨꯅ꯫ ꯉꯍꯥꯛ ꯑꯦꯛꯁꯔꯁꯥꯏꯁ ꯇꯧꯔꯒ ꯂꯥꯏ ꯊꯝꯕꯩꯁꯦ ꯊꯥꯟꯗꯣꯛꯑꯦ꯫ ꯑꯗꯨꯒ ꯃꯄꯥꯏ ꯈꯨꯅ ꯂꯣꯏꯔꯦ ꯏꯃꯨꯡꯁꯦ꯫ ꯑꯗꯨꯒ ꯃꯄꯥꯟꯗꯅ ꯁꯤꯒ ꯍꯪꯒꯥꯝ ꯃꯔꯨ ꯃꯩꯈꯨꯅ ꯋꯥ ꯉꯥꯡ ꯉꯝꯗ꯭ꯔꯦ꯫ ꯍꯪꯒꯥꯝ ꯃꯔꯨ ꯇꯧꯔꯒ ꯊꯥꯗꯣꯛꯑꯦ꯫ ꯉꯁꯤ ꯗꯤꯟꯒꯤ ꯑꯗꯨꯝ ꯃꯇꯝꯁꯦ ꯂꯣꯏꯔꯦ꯫ ꯉꯁꯤ ꯅꯣꯡꯃ ꯑꯌꯨꯛꯇꯒꯤ ꯁꯟꯗꯥꯐꯧ ꯆꯠꯈꯤꯕ ꯄꯣꯠ ꯂꯩꯔꯁꯨ ꯀꯩꯁꯨꯝ ꯄꯤꯖꯔꯣꯏ꯫ ꯂꯥꯏꯔꯤꯛꯁꯦ ꯏꯕꯁꯦ ꯑꯃꯐꯥꯎ ꯏꯕ ꯉꯝꯗ꯭ꯔꯒ ꯃꯥꯅ ꯀꯔꯤꯒꯤ ꯑꯆꯥꯄꯣꯠ ꯂꯩꯔꯛꯏꯕ? ꯂꯥꯏꯔꯤꯛ ꯍꯩꯇꯕ ꯃꯤ ꯑꯆꯥꯄꯣꯠ ꯄꯤꯖꯔꯣꯏꯌꯦ꯫ ꯄꯤꯖꯔꯣꯏ, ꯄꯤꯖꯔꯣꯏ, ꯄꯤꯖꯔꯣꯏ꯫ ꯑꯩ ꯏꯋꯥꯁꯦ ꯀꯩꯗꯧꯗꯣꯏꯅꯣ ꯈꯪꯗꯦ ꯃꯌꯥꯝ꯫ ꯑꯩ ꯅꯨꯄꯥꯁꯦ ꯃꯄꯥꯟꯒꯤ ꯄꯣꯠ ꯆꯥꯅꯨꯁꯨ ꯑꯁꯤꯗ ꯌꯥꯗꯦ ꯇꯧꯔꯤꯁꯦ ꯌꯦꯡꯉꯨ꯫ ꯃꯆꯥꯅꯨꯄꯤꯒ ꯃꯥꯒ ꯁꯤꯡꯒ꯭ꯔꯥ ꯆꯥꯅꯦ ꯂꯩꯔ ꯂꯥꯛꯏꯁꯦ ꯌꯦꯡꯉꯨꯕꯁꯦ꯫ ꯁꯤꯡꯒ꯭ꯔꯥꯒ ꯖꯤꯂꯤꯕꯤꯒ ꯑꯣꯏ ꯃꯥꯜꯂꯦ꯫ ꯉꯁꯤꯗꯤ ꯁꯟꯗꯥꯒꯤ ꯆꯥ ꯈꯔ ꯍꯦꯚꯤ ꯑꯣꯏꯅ ꯊꯛꯑꯒꯦ꯫ ꯗꯤꯌꯥꯁꯦ ꯉꯁꯥꯏꯗꯒꯤ ꯄꯥꯁꯇꯥ ꯆꯥꯒꯦ, ꯄꯥꯁꯇꯥ ꯆꯥꯒꯦꯁꯨ ꯍꯥꯏꯌꯦꯕ꯫ ꯑꯩꯅ ꯂꯥꯏꯔꯤꯛ ꯇꯧꯒꯦꯅꯁꯨ ꯇꯤꯡꯒꯅꯤ ꯐꯨꯕꯤꯈꯔꯦ, ꯅꯨꯡꯉꯥꯏꯕꯤꯗꯔꯦ꯫ ꯑꯗꯨꯅ ꯄꯥꯁꯇꯥꯁꯦ ꯈꯔ ꯍꯧꯕꯤꯔꯦ ꯃꯥꯒꯤꯗꯣ꯫ ꯑꯩꯅ ꯁꯤꯅ ꯉꯁꯥꯏ ꯑꯌꯨꯛꯀꯤ ꯇꯃꯥꯏ ꯇꯟꯗꯣ ꯑꯗꯨꯗꯨꯅꯦꯕ ꯈꯔ ꯂꯩ꯫ ꯑꯩꯗꯤ ꯁꯤꯒ ꯁꯨꯝ ꯆꯥꯖꯅꯤꯗ, ꯃꯣꯏꯒꯤ ꯁꯤꯡꯒ꯭ꯔꯥꯒꯗꯣ ꯑꯩ ꯆꯥꯖꯔꯣꯏ ꯈꯤꯖꯩ꯫ ꯑꯗꯨꯒ ꯁꯤꯅ ꯆꯥ, ꯁꯪꯒꯣꯝ ꯆꯥ ꯊꯛꯑꯒꯦ ꯇꯧꯔꯤꯅꯤ ꯉꯁꯤꯗꯤ ꯀꯨꯏꯔꯕ ꯃꯇꯨꯡꯗ꯫ ꯅꯣꯡꯁꯨ ꯆꯨꯔꯤꯀꯣ, ꯆꯥꯅꯤꯡꯉꯛꯄ ꯍꯥꯏꯇꯥꯔꯦ, ꯊꯛꯅꯤꯡꯉꯛꯄ ꯍꯥꯏꯇꯥꯔꯦ ꯍꯦꯛꯇ꯫ ꯑꯗꯣ ꯆꯤꯅꯤꯗꯤ ꯆꯥꯔꯔꯣꯏ, ꯁꯤꯁꯦ ꯍꯥꯞꯄꯅꯤ꯫ ꯁꯤꯁꯦ ꯍꯥꯞꯄꯒ ꯑꯣꯏꯅ ꯂꯣꯜꯂꯅꯤ ꯆꯤꯅꯤꯒꯤ ꯃꯍꯨꯠꯇ꯫ ꯁꯤꯗ ꯂꯩꯔꯦ ꯑꯩꯈꯣꯏꯒꯤ ꯁꯟꯗꯥꯒꯤ ꯏꯚꯤꯅꯤꯡ ꯁ꯭ꯅꯦꯛꯁꯁꯦ꯫ ꯁꯤꯅ ꯗꯤꯌꯥꯒꯤ ꯁꯪꯒꯣꯝ, ꯁꯤꯅ ꯑꯩꯈꯣꯏ ꯏꯕꯥꯅꯤꯒꯤ ꯆꯥ꯫ ꯉꯁꯤꯗꯤ ꯆꯥꯉꯧ ꯊꯛꯑꯒꯦ꯫ ꯆꯥꯉꯧꯁꯦ ꯀꯨꯏꯔꯦ ꯊꯛꯇꯕꯁꯦ꯫ ꯗꯦꯠ ꯀꯌꯥꯗꯅꯣ ꯊꯛꯈ꯭ꯔꯤꯗꯣ? ꯏꯂꯦꯛꯁꯟ ꯃꯇꯨꯡꯗ ꯅꯣꯡꯃꯈꯛ ꯊꯛꯈꯤ ꯃꯥꯜꯂꯦ, ꯑꯗꯨꯒꯤ ꯃꯇꯨꯡꯗꯒꯤ ꯊꯛꯇ꯭ꯔꯤ꯫ ꯑꯗꯨꯒ ꯑꯩ ꯁꯔꯨꯛꯇꯤ ꯁꯤꯗ ꯂꯩꯔꯦ꯫ ꯁꯤ ꯇꯃꯥꯏ ꯇꯟ ꯉꯁꯥꯏ ꯑꯌꯨꯛꯀꯤꯗꯨꯒ ꯄꯥꯁꯇꯥꯁꯦ ꯑꯍꯨꯝ ꯃꯔꯤꯈꯛ ꯈꯔ ꯂꯧꯔ ꯌꯦꯡꯉꯦ, ꯃꯍꯥꯎ ꯌꯦꯡꯒꯦ ꯍꯥꯏꯅ꯫ ꯑꯗꯨꯒ ꯁꯤꯒ ꯁꯤꯡꯒ꯭ꯔꯥ ꯂꯩꯔꯛꯄꯗꯣ ꯂꯩꯔꯦ, ꯁꯤꯅ ꯖꯂꯦꯕꯤ ꯂꯩꯔꯦ, ꯁꯤꯅ ꯑꯩꯅ ꯁꯦꯝꯕ ꯔꯣꯁꯒꯨꯂꯥ, ꯑꯗꯨꯗꯒꯤ ꯑꯁꯤꯅ ꯃꯄꯥ ꯃꯆꯥꯒꯤ ꯄꯥꯁꯇꯥꯅꯤ꯫ ꯊꯛꯑꯒꯦ ꯁꯟꯗꯥꯁꯦ ꯉꯁꯤꯗꯤ ꯈꯔ ꯍꯦꯚꯤ ꯑꯣꯏꯅ꯫ ꯆꯥꯛ ꯊꯣꯡꯉꯔꯣꯏ, ꯆꯥꯛ ꯆꯥꯗ꯭ꯔꯁꯨ ꯇꯥꯔꯅꯤ ꯉꯁꯤ ꯄꯤꯖꯅꯔꯒ ꯑꯉꯥꯡꯁꯨ꯫ ꯊꯛꯑꯒꯦ ꯃꯌꯥꯝ꯫ ꯁꯤꯅ ꯍꯧꯖꯤꯛꯐꯥꯎ ꯂꯥꯏꯔꯤꯛ ꯏꯕ ꯂꯣꯏꯗ꯭ꯔꯤ꯫ ꯍꯣꯝꯋꯥꯔꯛꯁꯦ ꯉꯁꯥꯏꯗꯩ ꯇꯧꯍꯜꯂꯤꯅꯤ, ꯍꯧꯖꯤꯛꯐꯥꯎ ꯂꯣꯏꯗ꯭ꯔꯤ꯫ ꯃꯥ ꯂꯣꯏꯔꯒ ꯊꯛꯇꯣꯔꯤꯅꯤ, ꯂꯣꯏꯗ꯭ꯔꯤꯉꯩꯗꯤ ꯊꯛꯑꯣꯏ, ꯑꯗꯨꯝ ꯊꯝꯗꯣꯔꯤꯅꯤ꯫ ꯍꯥꯎꯔꯕꯣ? ꯀꯞꯄꯒꯤ ꯄꯤꯖꯔꯤꯅꯤ ꯈꯪꯕ꯭ꯔꯥ? ꯀꯞꯇ꯭ꯔꯗꯤ ꯄꯤꯖꯔꯝꯃꯣꯏꯗꯅꯤ꯫ ꯀꯞꯃꯟꯕꯒꯤ, ꯐꯨꯃꯟꯕꯒꯤ ꯅꯨꯡꯉꯥꯏꯕꯤꯗ꯭ꯔꯦ ꯍꯥꯏꯅ ꯄꯤꯖꯔꯤꯕ꯫ ꯑꯣ, ꯅꯨꯡꯉꯥꯏ ꯅꯨꯡꯉꯥꯏꯇꯅ ꯐꯨꯔꯤꯅꯤꯁꯨ ꯈꯪꯉꯤ ꯏꯃꯥ꯫ ꯏꯕꯣ, ꯑꯁꯤ ꯍꯥꯟꯅ ꯎꯋꯣ꯫ ꯕꯥꯏ ꯕꯥꯏ ꯃꯌꯥꯝ ꯍꯥꯏꯅ ꯍꯥꯏꯔꯣ, ꯃꯆꯥꯁꯨ ꯆꯥꯂꯣꯏꯒ꯫ ꯕ꯭ꯂꯣꯛꯁꯦ ꯃꯇꯥꯡꯁꯤꯗ ꯂꯣꯏꯁꯤꯟꯖꯔꯒꯦ ꯍꯥꯏꯅ꯫ ꯆꯤꯛꯎ, ꯃꯍꯥꯎꯗꯣ ꯈꯪꯅꯕ ꯑꯩ꯫ ꯁꯤꯃꯨ ꯆꯤꯛꯎ꯫ ꯃꯨꯛꯕꯥꯡꯅꯤ, ꯃꯨꯛꯕꯥꯡ꯫ ꯆꯤꯛꯎ, ꯆꯤꯛꯎ꯫ ꯍꯥꯎꯔꯕ? ꯃꯁꯝꯒꯁꯦ ꯏꯔꯣꯝ ꯁꯔꯃꯤꯂꯥ ꯃꯥꯜꯂꯦ ꯄꯨꯔꯥ꯫